ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯥꯏ ꯃꯥꯏꯕ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯃꯇꯝ ꯑꯗꯨ ꯍꯧꯈ꯭ꯔꯦ꯫ ꯅꯨꯃꯤꯗꯥꯡꯒꯤ ꯃꯇꯝ ꯑꯣꯏꯁꯤꯜꯂꯛꯂꯤ꯫ ꯅꯨꯃꯤꯗꯥꯡꯒꯤ ꯁꯟꯙ꯭ꯌꯥ ꯌꯥꯆꯪꯂꯛꯄ ꯃꯇꯝ ꯑꯗꯨꯗ ꯂꯩꯀꯥꯏ ꯑꯗꯨꯗ ꯂꯩꯕ ꯃꯤ ꯄꯨꯝꯅꯃꯛꯇꯣ ꯃꯔꯥꯡ ꯃꯔꯥꯡ ꯂꯥꯡꯅꯔꯤ꯫ ꯄꯣꯠ ꯆꯩ, ꯏꯟꯁꯥꯡ ꯅꯥꯄꯤ, ꯊꯥꯎ ꯊꯨꯝ ꯗꯨꯀꯥꯟꯗꯒꯤ ꯂꯩꯒꯗꯕꯁꯤꯡ ꯅꯨꯃꯤꯠ ꯇꯥꯁꯤꯜꯂꯛꯄ ꯑꯁꯤꯗ ꯄꯔꯞ ꯄꯔꯞ ꯂꯩꯍꯧꯅꯅꯕ ꯗꯨꯀꯥꯟꯗꯣ ꯃꯤꯅ ꯆꯤꯛꯅ ꯆꯥꯏꯅ ꯉꯝꯗꯅ ꯀꯤꯔꯤꯛ ꯀꯤꯔꯤꯛ ꯏꯟꯅꯔꯤ꯫ ꯃꯥꯒꯤ ꯃꯥꯒꯤ ꯍꯥꯟꯅ ꯂꯧꯅꯅꯕ ꯍꯣꯠꯅꯕꯗ ꯈꯔ ꯆꯩꯅꯕ ꯐꯥꯎꯕ ꯊꯣꯛꯂꯕꯅꯤ꯫ ꯃꯇꯧ ꯑꯁꯨꯝꯅ ꯇꯧꯔꯛꯄꯅ ꯂꯩꯀꯥꯏ ꯑꯗꯨ ꯂꯩꯔꯤꯕ ꯑꯃꯥꯏꯕꯁꯤꯡ ꯋꯥ ꯈꯟꯅꯔꯤ꯫ ꯂꯩꯀꯥꯏ ꯑꯁꯤꯗ ꯇꯧꯔꯛꯂꯤꯕ ꯊꯕꯛ ꯑꯁꯤꯕꯨ ꯀꯅꯥꯅꯃꯛꯇꯤ ꯑꯣꯏꯔꯕꯖꯥꯠꯅꯣ? ꯉꯔꯥꯡꯒꯤ ꯂꯥꯏ ꯑꯣꯛꯅꯕ ꯅꯨꯄꯥ ꯑꯗꯨꯅ ꯅꯣꯔꯦꯟꯕꯨ ꯌꯥꯝꯅ ꯇꯠꯇꯅ ꯄꯜꯂꯤ꯫ ꯅꯣꯔꯦꯟꯗꯨ ꯑꯩꯈꯣꯏꯅ ꯁꯨꯝ ꯈꯪꯕꯗ ꯑꯣꯖꯥ ꯑꯃꯒꯤ ꯃꯈꯥꯗ ꯂꯩꯕ ꯃꯥꯜꯂꯤ꯫ ꯑꯣꯖꯥꯗꯣ ꯈꯔ ꯍꯦꯟꯅ ꯍꯩꯕ ꯁꯤꯡꯕ ꯑꯃꯥꯏꯕ ꯑꯃ ꯑꯣꯏꯕꯅꯤꯅ ꯑꯩꯈꯣꯏꯅꯁꯨ ꯃꯥꯒꯤ ꯃꯊꯛꯇ ꯈꯨꯠ ꯊꯥꯕꯁꯨ ꯉꯝꯗ꯭ꯔꯦ꯫ ꯑꯗꯨꯅ ꯀꯔꯤ ꯀꯝꯗꯧꯁꯤꯒꯦ ꯍꯥꯏꯕꯗꯨ ꯑꯃꯨꯛꯇꯪꯗꯤ ꯑꯩꯈꯣꯏ ꯈꯟꯅꯕꯗꯤ ꯐꯕꯖꯥꯠꯅꯤ꯫ ꯃꯇꯝ ꯑꯗꯨꯗ ꯃꯥꯏꯕ ꯑꯃꯅ ꯑꯃꯨꯛ, "ꯍꯣꯏꯅꯦ, ꯑꯗꯨꯕꯨꯗꯤ ꯐꯩꯅꯦ꯫ ꯑꯗꯨꯗ ꯃꯥꯒ ꯃꯨꯛꯅꯔꯨꯕ ꯍꯥꯏꯕꯁꯤ ꯑꯩꯈꯣꯏꯒꯤ ꯑꯣꯏꯅ ꯊꯋꯥꯏ ꯃꯥꯡꯒꯗꯧꯔꯤꯕꯅꯤ꯫ ꯑꯗꯨꯅ ꯑꯣꯖꯥ ꯃꯥꯏꯕ ꯅꯤꯃꯥꯏꯗ ꯑꯃꯨꯛꯇꯪ ꯍꯥꯏꯅꯔꯒ ꯃꯉꯣꯟꯗ ꯊꯕꯛ ꯑꯁꯤ ꯇꯧꯍꯜꯂꯕꯗꯤ, ꯑꯣꯖꯥ ꯅꯤꯃꯥꯏꯁꯨ ꯊꯣꯏꯗꯣꯛ ꯍꯦꯟꯗꯣꯛꯅ ꯍꯩꯔꯕꯅꯤ꯫ ꯑꯩꯈꯣꯏꯒꯤ ꯒꯨꯔꯨ ꯑꯍꯟꯅꯤ꯫ ꯐꯔꯦ, ꯑꯗꯨꯃ ꯇꯧꯔꯁꯤ꯫" ꯃꯥꯏꯕꯁꯤꯡ ꯑꯗꯨꯅ ꯍꯥꯏꯅꯔꯤꯕꯗꯣ ꯗꯨꯀꯥꯟꯗ ꯂꯩꯔꯤꯕꯁꯤꯡ ꯑꯗꯨꯅ ꯇꯥꯔꯤꯕꯅꯤ꯫ ꯃꯇꯝ ꯑꯗꯨꯗ ꯃꯤ ꯑꯃꯅ ꯈꯨꯝꯂꯛꯏ, "ꯑꯣꯖꯥ ꯃꯥꯏꯕ ꯍꯣꯏꯅꯅꯦ, ꯈꯟꯅꯔꯤꯉꯩꯗ ꯁꯣꯝꯗꯗꯤ ꯇꯦꯡꯒꯣꯜ ꯇꯨꯝꯗꯣꯔꯤ꯫ ꯂꯥꯟ ꯈꯟꯅꯔꯤꯉꯩꯗ ꯇꯦꯡꯒꯣꯜ ꯇꯨꯝꯃꯤ ꯍꯥꯏꯕꯗꯣ ꯍꯦꯛ ꯇꯥꯗꯣꯔꯤ꯫ ꯂꯩꯀꯥꯏ ꯑꯁꯤꯒꯤ ꯃꯤ ꯀꯌꯥ ꯁꯨꯔꯒꯦ ꯉꯥꯎꯅ ꯐꯩꯅ ꯅꯥꯔꯛꯂꯤꯕꯁꯤꯕꯣ? ꯅꯠꯇꯦꯅꯦ, ꯉꯥꯎꯔꯅ ꯐꯩꯅ ꯅꯥꯔꯤꯕꯁꯤꯒꯤ ꯍꯦꯟꯗꯣꯛꯇꯅ ꯁꯤꯕ꯭ꯔꯣ ꯃꯥꯝꯃ ꯑꯩꯈꯣꯏ ꯇꯥꯗ ꯑꯩꯈꯣꯏꯅ ꯉꯥꯏꯕꯤꯔꯤꯕꯁꯤꯕꯣ? ꯑꯗꯨꯝꯅꯒ ꯇꯧꯔꯛꯂꯕꯗꯤ ꯑꯩꯗꯤ ꯈꯨꯜ ꯑꯁꯤ ꯊꯥꯗꯣꯛꯂꯒ ꯆꯠꯆꯈꯤꯒꯅꯤ꯫" ꯑꯗꯨꯝꯅ ꯃꯊꯪ ꯃꯊꯪ ꯈꯔ ꯂꯩꯔꯕꯗꯤ ꯑꯩꯈꯣꯏꯁꯨ ꯊꯥꯗꯣꯛꯂꯒꯅꯤ ꯍꯥꯏꯗꯨꯅ ꯃꯊꯪ ꯃꯊꯪ ꯍꯥꯏꯅꯔꯛꯄ ꯑꯗꯨꯗ ꯃꯥꯏꯕꯁꯤꯡ ꯑꯗꯨꯅ, "ꯉꯥꯏꯈꯣ, ꯉꯥꯏꯈꯣ, ꯑꯗꯨꯝꯅ ꯇꯍꯥ ꯇꯍꯥꯕꯁꯨ ꯐꯠꯇꯦꯗ꯫ ꯁꯨꯝ ꯇꯧꯁꯤ꯫ ꯑꯩꯈꯣꯏꯅ ꯀꯔꯤ ꯇꯧꯕ ꯌꯥꯕꯒꯦ ꯍꯥꯏꯕꯗꯣ ꯑꯩꯈꯣꯏꯁꯨ ꯑꯃꯨꯛꯇꯪ ꯈꯪꯗꯣꯛꯅꯅꯕ, ꯊꯤꯗꯣꯛꯅꯅꯕ ꯌꯥꯝꯅ ꯀꯟꯅ ꯇꯧꯔꯤꯕꯅꯤ꯫ ꯑꯗꯨꯒ ꯑꯣꯖꯥ ꯑꯍꯩ ꯑꯍꯩꯕ ꯑꯣꯖꯥ ꯅꯤꯃꯥꯏ ꯍꯣꯏ ꯀꯔꯤ ꯍꯣꯏ ꯇꯥꯟꯅꯔꯤꯕꯅꯤꯀꯣ꯫" ꯑꯁꯨꯝꯅ ꯋꯥꯐꯝ ꯈꯔꯁꯦ ꯍꯥꯏꯅꯔꯕ ꯃꯇꯨꯡ, ꯗꯨꯀꯥꯟꯗ ꯄꯣꯠ ꯂꯩꯕ ꯂꯩꯔꯤꯕꯁꯤꯡ ꯑꯗꯣ ꯃꯊꯪ ꯃꯊꯪ ꯄꯣꯠ ꯂꯩꯕ ꯂꯣꯏꯁꯤꯟꯅꯔꯛꯂꯗꯨꯅ ꯃꯥꯒꯤ ꯃꯥꯒꯤ ꯃꯌꯨꯝꯗ ꯍꯟꯅꯈ꯭ꯔꯦ꯫ ꯗꯨꯀꯥꯟ ꯑꯗꯨꯁꯨ ꯊꯣꯡ ꯂꯣꯟꯈ꯭ꯔꯦ꯫ ꯃꯇꯝꯁꯨ ꯅꯨꯃꯤꯗꯥꯡꯒꯤ ꯄꯨꯡ 7ꯃꯨꯛ ꯇꯥꯔꯕꯅꯤ꯫ ꯃꯇꯝ ꯑꯁꯤꯗ ꯉꯔꯥꯡ ꯂꯥꯏ ꯑꯣꯛꯅꯈꯤꯕ, ꯃꯆꯤꯟꯗ ꯅꯣꯔꯦꯟꯕꯨ ꯍꯟꯅ ꯍꯟꯅ ꯄꯟꯈꯤꯕ ꯅꯤꯄꯥ ꯑꯗꯨꯅ ꯃꯁꯥꯗꯣ ꯁꯦꯡꯗꯣꯛꯅꯤꯡꯏ, ꯃꯄꯥꯟ ꯊꯣꯛꯅꯤꯡꯏ ꯍꯥꯏꯗꯨꯅ ꯏꯃꯨꯡꯗ ꯁꯨꯝ ꯂꯩꯔꯝꯕꯗꯒꯤ ꯁꯟꯙ꯭ꯌꯥ ꯆꯪꯂꯛꯄ ꯑꯗꯨꯗ ꯃꯄꯥꯟ ꯊꯣꯛꯂꯛꯂꯤ꯫ ꯌꯨꯝꯒꯤ ꯌꯦꯅꯥꯈꯥꯗꯒꯤ ꯈꯔ ꯆꯠꯂꯒ ꯂꯩꯔꯤꯕ ꯃꯈꯣꯏꯒꯤ ꯎ ꯋꯥ ꯃꯔꯥꯡ ꯀꯥꯏꯅ ꯍꯧꯕ ꯖꯒꯥ ꯑꯗꯨꯒꯤ ꯃꯅꯥꯛꯇ ꯆꯪꯁꯤꯜꯂꯒ ꯌꯥꯝꯅ ꯀꯟꯅ ꯃꯄꯥꯟ ꯊꯣꯛꯂꯤꯉꯩ ꯃꯇꯝꯅꯤ꯫ ꯃꯇꯝ ꯑꯗꯨꯗ ꯏꯈꯪ ꯈꯪꯍꯧꯗꯅ ꯃꯍꯥꯛꯀꯤ ꯃꯇꯨꯡꯗ ꯀꯅꯥꯒꯨꯝꯕ ꯑꯃ ꯆꯠꯈꯤꯕꯒꯤ ꯁꯥꯎꯍꯨꯝ ꯑꯃ ꯐꯪꯏ꯫ ꯁꯥꯎꯍꯨꯝ ꯑꯗꯣ ꯐꯪꯂꯛꯄ ꯑꯗꯨꯗꯗꯤ ꯅꯤꯄꯥ ꯑꯗꯣ ꯁ꯭ꯋꯥꯏ ꯂꯥꯎꯔꯗꯨꯅ, "ꯍꯩ, ꯉꯔꯥꯡꯒꯤꯗꯣ ꯍꯧꯔꯛꯂꯕ ꯖꯥꯠꯂꯥ?" ꯑꯁꯨꯝꯅ ꯈꯜꯂꯒ ꯇꯨꯡ ꯃꯥꯡ ꯀꯣꯏꯌꯦꯡ ꯌꯦꯡꯏ꯫ ꯑꯗꯨꯒ ꯃꯍꯥꯛꯅ ꯆꯠꯂꯤꯕ ꯍꯛꯀꯤ ꯏꯁꯤꯡ ꯑꯗꯣ ꯃꯈꯨꯠꯅ ꯊꯛ ꯌꯥꯔꯒ ꯃꯁꯥꯗ ꯈ꯭ꯔꯤꯛ ꯈ꯭ꯔꯤꯛ ꯈꯤꯛꯇꯣꯛꯆꯔꯤ꯫ ꯂꯥꯏ ꯐꯠꯇꯕꯗꯤ ꯁꯤꯒꯨꯝꯕ ꯏꯁꯤꯡ ꯁꯦꯡꯗꯕꯁꯤ ꯆꯪꯗꯦ ꯍꯥꯏꯕꯅꯤ꯫ ꯑꯁꯨꯝꯅ ꯈꯟꯖꯔꯒ ꯃꯍꯥꯛꯅ ꯑꯀꯣꯏꯕꯗꯨꯗ ꯀꯣꯏꯌꯦꯡ ꯌꯦꯡꯉꯒ ꯃꯌꯨꯝꯒꯤ ꯀꯥꯗꯨ ꯌꯧꯅꯅꯕ ꯄ꯭ꯔꯞ ꯄ꯭ꯔꯞ ꯆꯪꯉꯛꯏ꯫ ꯇꯥꯟꯖꯥ ꯑꯗꯨꯗ ꯇꯨꯡꯂꯣꯝꯗꯨꯗ ꯃꯍꯥꯛꯀꯤ ꯌꯨꯝꯒꯤ ꯌꯦꯅꯥꯈꯥꯒꯤ ꯅꯥꯀꯟꯗ ꯍꯧꯔꯤꯕ ꯂꯩ ꯄꯔꯦꯡ ꯑꯗꯨꯒꯤ ꯃꯔꯨꯝꯗꯒꯤ ꯀꯔꯤꯒꯨꯝꯕ ꯑꯃ ꯆꯦꯟꯊꯣꯔꯛꯄꯒꯨꯝ ꯁꯣꯔꯣꯠ ꯁꯣꯔꯣꯠ ꯂꯥꯎꯅ ꯆꯦꯟꯊꯣꯔꯛꯂꯒ ꯃꯍꯥꯛꯀꯤ ꯃꯇꯨꯡ ꯇꯨꯕꯠ ꯁꯝꯂꯒ ꯌꯨꯝꯒꯤ ꯐꯛꯂꯥꯡ ꯐꯥꯎꯖꯤꯟꯗꯨꯅ ꯆꯪꯈꯤꯕꯗꯣ ꯃꯍꯥꯛꯀꯤ ꯇꯨꯡꯗ ꯁꯥꯎꯍꯨꯝ ꯐꯥꯎꯏ꯫ "ꯀꯔꯤꯅꯣꯅꯦ ꯇꯧꯔꯛꯂꯤꯕꯁꯤꯕꯣ?" ꯍꯥꯏꯗꯨꯅ ꯇꯨꯡꯗ ꯐꯠ ꯂꯩꯊꯣꯛꯂꯒ ꯌꯦꯡꯂꯨꯏ꯫ ꯑꯗꯨꯕꯨ ꯀꯅꯥ ꯑꯃꯠꯇꯗꯤ ꯂꯩꯔꯝꯗꯦ꯫ "ꯃꯁꯤꯗꯤ ꯉꯔꯥꯡꯒꯤꯗꯣ ꯍꯧꯔꯛꯂꯦꯗꯅ" ꯍꯥꯏꯗꯨꯅ ꯃꯍꯥꯛ ꯄꯔꯞ ꯄꯔꯞ ꯌꯨꯝꯂꯣꯝꯗ ꯆꯪꯉꯛꯂꯤ꯫ ꯑꯗꯨꯝꯅ ꯍꯦꯛ ꯆꯪꯂꯛꯄꯗ ꯃꯍꯥꯛ ꯊꯣꯡꯖꯤꯟꯄꯥꯟ ꯀꯥꯟꯁꯤꯟꯕ ꯑꯗꯨꯗ ꯃꯈꯣꯡꯗ ꯀꯔꯤꯒꯨꯝꯕ ꯑꯃꯅ ꯈꯪꯂꯧ ꯂꯧꯁꯤꯜꯂꯛꯄꯗꯒꯤ ꯂꯩꯃꯥꯏꯗ ꯎꯄ꯭ꯔꯥꯡ ꯑꯣꯞꯁꯤꯟꯗꯨꯅ ꯇꯨꯔꯤ꯫ ꯃꯀꯣꯛꯅ ꯁꯥꯐꯨ ꯀꯟꯅ ꯂꯩꯃꯥꯏ ꯑꯗꯨꯗ ꯐꯨꯖꯤꯟꯕꯗꯒꯤ ꯃꯈꯣꯏ ꯃꯌꯥꯝ ꯌꯨꯝ ꯑꯗꯨꯗ ꯂꯩꯔꯤꯕꯁꯤꯡ ꯑꯗꯣ ꯕꯨꯗ꯭ꯔꯨꯡ ꯕꯨꯗ꯭ꯔꯨꯡ ꯆꯦꯟꯊꯣꯛꯅꯔꯛꯂꯤ꯫ ꯑꯗꯨꯒ "ꯀꯩꯗꯧꯔꯦ, ꯀꯩꯗꯧꯔꯦ?" ꯍꯥꯏꯗꯨꯅ ꯍꯪꯂꯛꯏ꯫ ꯃꯁꯤꯗꯒꯤꯗꯤ ꯅꯤꯄꯥ ꯑꯗꯣ ꯑꯃꯨꯛ ꯆꯣꯔꯣꯟ ꯂꯣꯟꯕ ꯍꯧꯔꯛꯂꯤ꯫ ꯉꯥꯏꯍꯥꯛ ꯂꯩꯔꯒ "ꯃꯨꯅꯥꯅ ꯑꯩꯕꯨ ꯂꯥꯛꯇꯨꯅ ꯏꯜꯂꯛꯏ" ꯑꯃꯨꯛ ꯍꯥꯏ꯫ ꯉꯥꯏꯍꯥꯛ ꯂꯩꯔꯒ "ꯑꯃꯥꯏꯕ ꯅꯤꯃꯥꯏꯅ ꯑꯩꯒꯤ ꯂꯨꯈꯝꯗ ꯀꯟꯅ ꯀꯟꯅ ꯐꯨꯔꯛꯏ" ꯑꯃꯨꯛ ꯍꯥꯏ꯫ ꯉꯥꯏꯍꯥꯛ ꯂꯩꯔꯒ ꯑꯃꯨꯛ ꯍꯥꯏ, ꯉꯥꯏꯍꯥꯛ ꯂꯩꯔꯒ ꯑꯃꯨꯛ ꯍꯥꯏ꯫ ꯂꯩꯀꯥꯏ ꯑꯗꯨ ꯂꯩꯔꯤꯕ ꯃꯥꯏꯕ ꯃꯊꯪ ꯃꯊꯪ ꯃꯃꯤꯡ ꯄꯜꯂꯛꯂꯤ꯫ ꯑꯗꯨꯝꯅ ꯇꯧꯔꯛꯄꯗꯨꯗ ꯃꯌꯥꯝꯗꯣ ꯄꯨꯡꯉꯥꯎ ꯉꯥꯎꯔꯤ, ꯇꯧꯔꯤꯕꯁꯤꯕꯨ ꯀꯅꯥꯅꯅꯣ ꯍꯥꯏꯗꯨꯅ꯫ ꯑꯗꯨꯒ ꯉꯔꯥꯡ ꯂꯥꯛꯂꯝꯕ ꯑꯃꯥꯏꯕ ꯅꯤꯃꯥꯏ ꯑꯗꯨꯅ ꯂꯥꯏ ꯁꯥꯟꯅꯔꯒ ꯑꯩꯈꯣꯏꯗ ꯚꯨꯠ ꯄ꯭ꯔꯦꯠ ꯊꯥꯖꯤꯜꯂꯒ ꯄꯩꯁꯥ ꯇꯥꯜꯂꯤꯕ ꯖꯥꯠꯂꯥ, ꯅꯠꯇ꯭ꯔꯒꯅ ꯃꯍꯥꯛꯀꯤ ꯑꯣꯏꯕ ꯆꯥꯡꯌꯦꯡ ꯑꯃ ꯄꯥꯡꯊꯣꯛꯂꯤꯕ ꯖꯥꯠꯂꯥ ꯍꯥꯏꯗꯨꯅ ꯈꯟꯕ ꯍꯧꯔꯛꯂꯤ꯫ ꯃꯁꯤꯗꯒꯤꯗꯤ ꯃꯌꯥꯝ ꯆꯪꯗꯨꯅ ꯑꯃꯨꯛꯀꯁꯨ ꯑꯃꯥꯏꯕ ꯅꯤꯃꯥꯏꯗꯣ ꯀꯧꯔꯨꯔꯦ꯫ ꯅꯤꯃꯥꯏꯗꯣ, "ꯀꯔꯤꯅꯣ ꯍꯥꯏꯔꯤꯕꯁꯤꯕꯣ? ꯑꯩꯒꯤ ꯃꯤꯡ ꯀꯀꯥꯁꯨ ꯄꯜꯂꯦ ꯍꯥꯏꯕ꯭ꯔꯅꯦ?" ꯍꯥꯏꯗꯨꯅ ꯃꯍꯥꯛꯁꯨ ꯏꯉꯛ ꯉꯛꯆꯅ ꯂꯥꯛꯂꯤ꯫ ꯅꯤꯃꯥꯏ ꯅꯤꯄꯥ ꯑꯗꯨꯒꯤ ꯃꯅꯥꯛ ꯌꯧꯔꯛꯂꯕꯗ ꯃꯍꯥꯛꯁꯨ ꯏꯉꯛ ꯉꯛꯂꯤ꯫ ꯅꯤꯄꯥ ꯑꯗꯨꯅ ꯉꯥꯏꯍꯥꯛ ꯂꯩꯔꯒ ꯃꯥꯒꯤ ꯃꯃꯤꯡ ꯑꯃꯨꯛ ꯄꯜ, ꯉꯥꯏꯍꯥꯛ ꯂꯩꯔꯒ ꯑꯃꯃꯨꯛ ꯄꯜ ꯇꯧꯕ ꯑꯗꯨꯗ, ꯃꯁꯤꯗꯒꯤꯗꯤ ꯅꯤꯃꯥꯏꯅ, "ꯍꯥꯏ ꯍꯥꯏ ꯏꯕꯨꯡꯉꯣ, ꯑꯃꯨꯛꯀ ꯇꯞꯊꯧꯁꯦ꯫ ꯅꯠꯇꯦ, ꯀꯅꯥ ꯀꯩꯗꯧꯔꯦ ꯍꯥꯏꯕꯅꯣ ꯅꯪꯅ ꯑꯁꯨꯝꯅ ꯇꯧꯔꯛꯂꯤꯕꯁꯤꯕꯣ?" ꯃꯇꯝ ꯑꯗꯨꯗ ꯅꯤꯄꯥ ꯑꯗꯨꯅ, "ꯂꯥꯛꯑꯦ, ꯂꯥꯛꯑꯦ, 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 ꯅꯪ ꯅꯠꯇ꯭ꯔꯣ ꯑꯩꯒꯤ ꯏꯁꯥꯗ ꯅꯪꯅ ꯂꯥꯛꯇꯨꯅ ꯏꯜꯂꯛꯄꯗꯨꯕꯣ? ꯅꯠꯇꯦ, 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 ꯑꯁꯣꯝ ꯆꯠꯈ꯭ꯔꯦ, ꯑꯁꯣꯝ ꯆꯠꯈ꯭ꯔꯦ꯫" ꯅꯤꯄꯥ ꯑꯗꯨꯒꯤ ꯃꯑꯣꯡ ꯑꯗꯨꯗ ꯅꯤꯃꯥꯏꯅ, "ꯃꯥꯒꯤꯁꯤ ꯍꯜꯂꯣꯏꯗꯧꯔꯤ꯫ ꯉꯔꯥꯡ ꯊꯣꯛꯈꯤꯕ ꯊꯧꯗꯣꯛ ꯑꯗꯨꯅ ꯈꯔ ꯂꯥꯏꯍꯟ ꯇꯧꯗꯕ ꯌꯥꯔꯔꯣꯏ꯫ ꯑꯩꯗꯤ ꯉꯔꯥꯡ ꯇꯥꯟꯊꯣꯛꯈꯤꯕꯗꯨꯗ ꯑꯗꯨꯃꯛ ꯐꯔꯒꯗ꯭ꯔꯥ ꯍꯥꯏꯗꯅ ꯂꯥꯛꯊꯣꯛꯂꯨꯕꯅꯤ꯫ ꯇꯧꯔꯤꯕꯁꯤꯗꯤ ꯏꯆꯝ ꯆꯝꯕ ꯃꯥꯏꯕ ꯑꯃꯅ ꯇꯧꯔꯛꯄ ꯅꯠꯇ꯭ꯔꯦ꯫ ꯍꯟꯖꯤꯟ ꯍꯟꯖꯤꯟ ꯃꯤꯑꯣꯏ ꯑꯁꯤꯕꯨ ꯉꯥꯎꯅ ꯐꯩꯅ ꯅꯥꯅꯅꯕ, ꯃꯥꯡꯍꯟ ꯇꯥꯛꯍꯟꯅꯅꯕ ꯁꯤꯜꯂꯛꯄꯅꯤ꯫ ꯀꯅꯥ ꯀꯅꯥ ꯂꯩ? ꯃꯇꯨꯡ ꯃꯅꯥꯎ ꯂꯥꯛꯇꯅꯕ ꯊꯧ ꯇꯧꯒꯦ꯫ ꯇꯥꯏꯔꯦꯜ ꯄꯨꯡꯐꯥꯏ ꯑꯃꯗꯤ ꯀꯣꯀꯟ ꯃꯅꯥꯅꯆꯤꯡꯕ ꯈꯔ ꯄꯨꯁꯤꯜꯂꯛꯎ꯫" ꯑꯗꯨꯝꯅ ꯍꯥꯏꯔꯛꯄꯗꯨꯗ ꯃꯌꯥꯝꯁꯨ ꯅꯨꯃꯤꯗꯥꯡ ꯋꯥꯏꯔꯝ ꯑꯣꯏꯔꯛꯄꯗꯨꯗ ꯃꯌꯥꯝꯗꯣ ꯍꯧ ꯍꯧ ꯀꯣꯏꯆꯦꯟ ꯆꯦꯟꯅꯗꯨꯅ ꯇꯥꯏꯔꯦꯟ ꯄꯨꯡꯐꯥꯏ, ꯀꯣꯀꯟ ꯃꯅꯥ ꯑꯃꯗꯤ ꯂꯥꯡꯊ꯭ꯔꯩ ꯃꯇꯣꯜꯅꯆꯤꯡꯕꯗꯣ ꯂꯣꯏꯅꯃꯛ ꯁꯤꯜ ꯂꯥꯡꯂꯤ꯫ ꯃꯇꯝ ꯑꯗꯨꯗ ꯑꯃꯥꯏꯕ ꯅꯤꯃꯥꯏꯅ, "ꯀꯗꯥꯏ ꯀꯗꯥꯏ? ꯄꯣꯠꯂꯝ ꯆꯩꯔꯝꯁꯤꯡ ꯑꯗꯨ ꯂꯣꯏꯅꯃꯛ ꯏꯅꯥꯛꯇ ꯊꯝꯂꯣ꯫ ꯍꯥꯏ, ꯏꯕꯨꯡꯉꯣ, ꯅꯪꯁꯦ ꯑꯩꯅ ꯍꯥꯏꯅ ꯇꯥꯟꯅꯕꯁꯤ ꯏꯌꯥ ꯌꯥꯗꯦꯅꯦ꯫ ꯍꯥ? ꯅꯪꯅ ꯈꯜꯂꯤꯕꯕꯨ ꯂꯩꯀꯥꯏ ꯑꯁꯤꯗ ꯂꯩꯔꯤꯕ ꯑꯃꯥꯏꯕ ꯄꯨꯝꯅꯃꯛ ꯑꯁꯤ ꯅꯪꯅ ꯃꯃꯤꯡ ꯄꯟꯗꯨꯅ ꯂꯥꯎꯔꯒ ꯑꯩꯈꯣꯏꯅ ꯍꯦꯛꯇꯃꯛ ꯄꯪꯊꯔꯒ ꯑꯃꯥꯏꯕꯁꯤꯡ ꯑꯁꯤꯗ ꯎꯠ ꯇꯩꯒꯅꯤ ꯈꯜꯂꯤꯕ꯭ꯔꯣ? ꯇꯧꯅꯨ, ꯇꯧꯅꯨ, ꯇꯧꯅꯨ꯫ ꯅꯪꯗꯤ ꯉꯁꯤ ꯑꯩꯅꯅꯦ ꯂꯥꯏꯍꯟ ꯇꯧꯔꯗꯧꯕꯅꯤ꯫ ꯑꯃꯨꯛ ꯍꯟꯅ ꯃꯥꯒꯤ ꯃꯁꯥꯗ ꯆꯪꯉꯛꯄ ꯌꯥꯔꯣꯏ꯫ ꯍꯦꯛ ꯀꯔꯤꯒꯨꯝꯕ ꯆꯪꯉꯛꯂꯕ ꯑꯩꯅ ꯀꯩꯗꯧꯒꯦ ꯌꯦꯡꯉꯨ꯫" ꯑꯁꯨꯝꯅ ꯍꯥꯏꯔꯒ ꯅꯤꯃꯥꯏꯅ ꯃꯥꯅ ꯄꯨꯊꯣꯔꯛꯂꯤꯕ ꯄꯣꯠꯂꯝ ꯆꯩꯔꯝꯁꯤꯡ ꯑꯗꯨꯗ ꯂꯩꯋꯥ ꯃꯟꯇ꯭ꯔ ꯀꯌꯥ ꯁꯣꯟꯗꯨꯅ ꯅꯤꯄꯥ ꯑꯗꯨꯒꯤ ꯃꯁꯥꯗ ꯆꯥꯏꯊꯔꯛꯂꯤ꯫ ꯑꯗꯨꯒ ꯃꯍꯥꯛꯅ ꯑꯗꯨꯝꯅ ꯆꯥꯏꯊꯔꯛꯄꯗꯨꯗ ꯁꯣꯝꯗ ꯅꯤꯄꯥ ꯑꯗꯣ ꯊꯔꯣ ꯊꯔꯣ ꯑꯣꯟꯗꯨꯅ, "ꯑꯩ ꯆꯥꯛꯂꯦ, ꯑꯩ ꯁꯥꯔꯦ, ꯀꯔꯤꯒꯤꯅꯣ ꯑꯩꯒꯤ ꯏꯁꯥꯗ ꯏꯁꯤꯡ ꯑꯁꯥꯕ ꯍꯩꯊꯔꯤꯕꯁꯤꯗꯤ?" ꯍꯥꯏꯗꯨꯅ ꯀꯣꯏꯂꯥꯎ ꯂꯥꯎꯔꯤ꯫ ꯃꯇꯝ ꯑꯗꯨꯗ ꯅꯤꯃꯥꯏꯅ, "ꯑꯩ, ꯁꯨꯝꯗꯧꯔꯣ, ꯀꯅꯥ ꯀꯅꯥꯅꯣ ꯅꯁꯥ ꯈꯔ ꯀꯟꯕ ꯈꯔꯅ ꯃꯥꯁꯦ ꯑꯃꯨꯛꯇꯪ ꯅꯝꯃꯒ ꯊꯝꯃꯨ꯫ ꯑꯁꯨꯝꯅ ꯐꯤꯔꯤꯡ ꯐꯤꯔꯤꯡ ꯆꯣꯡꯂꯕꯗꯤ ꯃꯍꯥꯛꯀꯤ ꯊꯕꯥꯛꯇ ꯏꯁꯤꯡ ꯑꯁꯤ ꯊꯦꯡꯕ ꯉꯝꯂꯔꯣꯏ꯫ ꯑꯗꯨꯝꯅ ꯍꯥꯏꯔꯛꯄꯗꯒꯤ ꯃꯌꯥꯝ ꯆꯣꯡꯁꯤꯜꯂꯛꯇꯨꯅ ꯃꯥꯕꯨ ꯅꯝꯁꯤꯟꯗꯨꯅ ꯐꯥꯔꯤ꯫ ꯃꯁꯤꯒꯤ ꯃꯇꯨꯡꯗ ꯃꯍꯥꯛꯅ, "ꯍꯣꯏ, ꯑꯩꯒꯤ ꯏꯁꯥ ꯐꯥꯔꯤꯕꯁꯤꯡ ꯑꯁꯤ ꯂꯣꯏ ꯊꯥꯗꯣꯛꯎ, ꯅꯠꯇ꯭ꯔꯕꯗꯤ ꯅꯈꯣꯏ ꯑꯐꯕ ꯑꯣꯏꯔꯔꯣꯏ꯫ ꯑꯩꯅ ꯅꯈꯣꯏꯒꯤ ꯅꯀꯣꯛ ꯂꯣꯏꯅꯃꯛ ꯆꯥꯒꯗꯧꯔꯤꯕꯅꯤ꯫" ꯋꯥꯐꯝ ꯑꯗꯨꯗ ꯃꯌꯥꯝꯗꯣ ꯀꯤꯊꯤꯛ ꯀꯤꯔꯨꯝ ꯇꯧꯅ ꯈꯔ ꯈꯔ ꯑꯃꯨꯛ ꯍꯟꯗꯣꯛꯅꯩ꯫ ꯑꯗꯨꯗ ꯅꯤꯃꯥꯏꯅ, "ꯀꯔꯤꯅꯣ ꯇꯧꯔꯤꯕꯗꯨꯕꯣ? ꯍꯥ? ꯃꯥꯅ ꯙꯝꯀꯥ ꯇꯧꯔꯒ ꯑꯩꯈꯣꯏꯅ ꯀꯤꯔꯗ꯭ꯔꯣ? ꯁꯦ, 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 ꯑꯃꯨꯛꯀ ꯅꯝꯃꯨꯁꯦ꯫" ꯑꯁꯨꯝꯅ ꯍꯥꯏꯔꯒ ꯃꯌꯥꯝꯁꯤꯡ ꯑꯗꯨꯗ ꯊꯧꯅꯥ ꯄꯤꯔꯛꯄꯗꯒꯤ ꯃꯌꯥꯝ ꯑꯗꯨꯁꯨ ꯀꯤꯠ ꯀꯤꯠ ꯅꯝꯁꯤꯟꯗꯨꯅ ꯐꯥꯔꯤ꯫ ꯑꯗꯨꯒ ꯅꯤꯃꯥꯏꯅ ꯃꯥꯅ ꯄꯥꯏꯔꯤꯕ ꯇꯥꯏꯔꯦꯟ, ꯄꯨꯡꯐꯥꯏ, ꯂꯥꯡꯊ꯭ꯔꯩ, ꯀꯣꯀꯟꯅꯆꯤꯡꯕ ꯃꯥꯅ ꯄꯥꯏꯔꯤꯕ ꯃꯅꯥ ꯃꯁꯤꯡꯁꯤꯡ ꯑꯗꯣ ꯈꯨꯖꯥꯏ ꯑꯗꯨꯗ ꯆꯨꯞ ꯂꯨꯞꯁꯤꯜꯂꯒ ꯂꯩꯋꯥ ꯑꯃ ꯃꯨꯔꯨꯝ ꯃꯨꯔꯨꯝ ꯁꯣꯜꯂꯤ꯫ ꯑꯗꯨꯒ ꯅꯤꯄꯥ ꯑꯗꯨꯒꯤ ꯊꯕꯥꯛꯇ ꯐꯗꯠ ꯐꯗꯠ ꯀꯟꯁꯤꯜꯂꯤ꯫ ꯃꯁꯤꯗꯒꯤꯗꯤ ꯅꯤꯄꯥꯗꯣ ꯌꯥꯝꯅ ꯀꯟꯅ ꯀꯟꯅ ꯂꯥꯎꯔꯤ꯫ ꯑꯗꯨꯒ "ꯑꯃꯨꯛ ꯍꯟꯅ ꯂꯥꯛꯆꯔꯔꯣꯏ, ꯑꯃꯨꯛ ꯍꯟꯅ ꯂꯥꯛꯆꯔꯔꯣꯏ" ꯍꯥꯏꯗꯨꯅ ꯀꯣꯏꯂꯥꯎ ꯂꯥꯎꯔꯝꯂꯒ ꯅꯤꯄꯥ ꯑꯗꯣ ꯇꯨꯃꯤꯟꯅ ꯂꯩꯈ꯭ꯔꯦ꯫ ꯃꯁꯤꯗꯒꯤꯗꯤ ꯑꯃꯥꯏꯕ ꯅꯤꯃꯥꯏꯅ, "ꯇꯣ, ꯈꯪꯂꯕ꯭ꯔꯥꯗꯣ? ꯍꯦ, ꯆꯠꯂꯨ, ꯆꯠꯂꯨ, ꯆꯠꯂꯨ꯫ ꯅꯁꯛꯇꯨ ꯌꯦꯡꯗꯦꯅꯦ, ꯌꯦꯡꯂꯛꯀꯅꯨꯅꯦ꯫ ꯑꯁꯣꯝꯗ ꯆꯠꯂꯨꯅꯦ ꯅꯣꯏꯄꯣ, ꯃꯈꯥ ꯃꯥꯏꯀꯩꯗ ꯆꯠꯂꯨꯅꯦ ꯍꯦ" ꯍꯥꯏꯗꯨꯅ ꯃꯍꯥꯛꯅ ꯄꯥꯏꯔꯤꯕ ꯈꯨꯖꯥꯏ ꯑꯗꯨꯗ ꯂꯨꯞꯄ ꯂꯨꯞꯄꯒ ꯃꯍꯥꯛꯅ ꯄꯥꯏꯔꯤꯕ ꯇꯥꯏꯔꯦꯜ, ꯄꯨꯡꯐꯥꯏ, ꯂꯥꯡꯊ꯭ꯔꯩ ꯑꯃꯗꯤ ꯀꯣꯀꯟꯅꯆꯤꯡꯕꯁꯤꯡ ꯑꯗꯨꯅ ꯂꯨꯞꯄ ꯂꯨꯞꯄꯒ ꯆꯥꯏꯔ ꯆꯥꯏꯔꯗꯨꯅ ꯃꯈꯥ ꯃꯥꯏꯀꯩꯗ ꯍꯣꯏꯈ꯭ꯔꯦ꯫ ꯇꯧꯔꯤꯕꯁꯦ ꯀꯅꯥ ꯑꯃꯠꯇꯅ ꯅꯤꯃꯥꯏꯒꯤ ꯃꯃꯥꯡꯗ ꯆꯠꯂꯤꯕꯗꯨ ꯎꯕ ꯅꯠꯇꯦ, ꯅꯤꯃꯥꯏ ꯈꯛꯇꯅ ꯎꯖꯕꯒꯤ ꯋꯥꯅꯤ꯫ ꯃꯁꯤꯗꯒꯤꯗꯤ ꯅꯨꯄꯥꯗꯣ ꯇꯞꯅ ꯋꯥꯈꯜ ꯇꯥꯔꯛꯂꯦ꯫ ꯃꯍꯥꯛꯅ ꯋꯥꯈꯜ ꯇꯥꯔꯛꯄꯗ ꯑꯀꯣꯏꯕꯗꯣ ꯇꯤꯡꯉꯛ ꯇꯤꯡꯉꯛ ꯌꯦꯡꯗꯨꯅ ꯂꯩꯔꯤ꯫ ꯃꯁꯤꯒꯤ ꯃꯇꯨꯡ ꯍꯧꯖꯤꯛꯇꯤ ꯅꯤꯃꯥꯏꯅ ꯅꯤꯄꯥꯗꯨꯗ ꯑꯣꯟꯁꯤꯜꯂꯛꯇꯨꯅ, "ꯏꯕꯨꯡꯉꯣ, ꯅꯪꯕꯨ ꯈꯔ ꯐꯔꯕ꯭ꯔꯣ?" "ꯍꯣꯏ, ꯑꯣꯖꯥ ꯃꯥꯏꯕ, ꯑꯩ ꯈꯔ ꯐꯔꯦ꯫ ꯑꯗꯨꯕꯨ ꯀꯝꯗꯧꯅ ꯑꯩꯕꯨ ꯁꯤꯗ ꯂꯩꯔꯝꯃꯤꯅꯣ?" "ꯏꯕꯨꯡꯉꯣ, ꯅꯪ ꯁꯤꯕꯨ ꯀꯗꯥꯏ ꯆꯠꯂꯨꯒꯦ? ꯑꯩꯅ ꯅꯪꯒꯤ ꯅꯥꯛꯇ ꯂꯥꯛꯄ ꯃꯇꯝꯗꯗꯤ ꯁ꯭ꯋꯥꯏꯗ ꯁꯨꯝ ꯂꯩꯔꯝꯃꯤꯅꯦ꯫" "ꯑꯣꯖꯥ, ꯑꯩꯗꯤ ꯃꯄꯥꯟ ꯊꯣꯛꯎꯕꯅꯤ꯫ ꯑꯩꯅ ꯃꯄꯥꯟ ꯊꯣꯛꯏꯉꯩꯗ ꯀꯔꯤ ꯀꯔꯤꯅꯣ ꯁꯥꯎꯍꯨꯝ ꯈꯔ ꯐꯪꯕꯗꯒꯤ ꯑꯩ ꯌꯨꯝ ꯇꯝꯅ ꯆꯦꯜꯂꯛꯄꯗ ꯊꯣꯡꯖꯤꯟ ꯄꯥꯟꯗ ꯌꯩꯁꯤꯜꯂꯒ ꯇꯨꯈꯤꯕꯅꯤ꯫ ꯑꯗꯨꯒ ꯑꯩ ꯍꯧꯒꯠꯂꯛꯂꯤꯕꯁꯤꯅꯤ꯫ ꯑꯩꯅ ꯍꯧꯒꯠꯂꯛꯄꯗ ꯉꯁꯥꯏ ꯂꯩꯍꯧꯗꯕ ꯃꯌꯥꯝ ꯑꯃ ꯂꯩꯔꯝꯃꯤꯕꯁꯤꯅꯤ꯫" "ꯐꯔꯦ, ꯐꯔꯦ, ꯏꯕꯨꯡꯉꯣ, ꯑꯁꯨꯝ ꯇꯧꯁꯤ꯫ ꯅꯪꯒꯤ ꯅꯁꯥꯗꯅꯦ ꯂꯥꯏ ꯇꯤꯟ ꯈꯔ ꯇꯤꯟꯌꯦꯠ ꯂꯥꯏꯌꯦꯠꯂꯦ꯫ ꯑꯗꯨꯅꯅꯦ, ꯅꯪꯁꯤ ꯈꯔ ꯑꯅꯝ ꯑꯍꯥ ꯆꯨꯒꯗꯧꯔꯤ꯫ ꯂꯥꯏꯅ ꯈꯔ ꯄꯥꯝꯕ ꯍꯥꯏꯕꯗꯨ ꯊꯣꯛꯂꯦ꯫ ꯁꯦ, ꯁꯦ, ꯅꯪꯒꯤ ꯂꯥꯏ ꯈꯣꯏꯔꯝꯕꯗ ꯂꯦꯝꯍꯧꯔꯤꯕ ꯏꯁꯤꯡ ꯑꯁꯦ ꯈꯖꯤꯛ ꯈꯖꯤꯛ ꯍꯞꯇꯥ ꯑꯃꯗꯤꯅꯦ, ꯏꯁꯤꯡ ꯑꯁꯤꯗ ꯂꯣꯏꯁꯤꯜꯂꯛꯂꯕꯁꯨ ꯑꯇꯣꯞꯄ ꯏꯁꯤꯡ ꯑꯁꯦꯡꯕ ꯈꯔ ꯍꯩꯖꯤꯜꯂꯒ ꯑꯃꯨꯛ ꯊꯛꯎ꯫ ꯑꯗꯨꯃꯥꯏꯅ ꯇꯧꯗꯅ ꯍꯞꯇꯥ ꯑꯃꯗꯤ ꯄꯦꯟꯅ ꯊꯛꯇꯣꯛꯎꯀꯣ꯫ ꯐꯔꯦ ꯐꯔꯦ, ꯉꯁꯤꯒꯤꯗꯤ ꯑꯩ ꯆꯠꯂꯒꯦ꯫" ꯑꯁꯨꯝꯅ ꯍꯥꯏꯔꯛꯄꯗ ꯅꯤꯃꯥꯏꯒꯤ ꯃꯄꯥ ꯑꯗꯨꯅ, "ꯇꯥꯗ, ꯑꯃꯨꯛꯇ ꯉꯥꯏꯕꯤꯈꯣ꯫ ꯑꯁ, ꯉꯔꯥꯡꯁꯨ ꯗꯈꯤꯅꯥ ꯀꯠꯍꯧꯗ꯭ꯔꯦ ꯃꯔꯥꯡ ꯃꯔꯥꯡ꯫ ꯉꯁꯤ ꯑꯝꯇ꯫" "ꯑꯦ, ꯌꯥꯔꯦ ꯌꯥꯔꯦ, ꯑꯗꯨꯒꯤꯗꯃꯛ ꯀꯔꯤꯃꯠꯇ ꯈꯜꯂꯨꯔꯒꯅꯨꯀꯣ꯫ ꯑꯩ ꯑꯃꯨꯛ ꯆꯠꯅꯅꯕ ꯇꯧꯔꯒꯦ꯫ ꯃꯌꯥꯝꯒꯤ ꯃꯇꯦꯡ ꯄꯥꯡꯕ ꯍꯥꯏꯕꯁꯤꯅ ꯑꯩꯒꯤꯗꯤ ꯇꯧꯗꯕ ꯌꯥꯗ꯭ꯔꯕꯅꯤ꯫ ꯃꯁꯤꯗꯕꯨ ꯇꯧꯖꯒꯦ ꯍꯥꯏꯗꯅ ꯑꯩ ꯑꯃꯥꯏꯕꯁꯤ ꯇꯝꯂꯨꯔꯤꯕꯅꯤ꯫ ꯃꯇꯥꯡ ꯆꯥꯕꯗ ꯂꯧꯔꯒꯦ꯫ ꯑꯩ ꯑꯃꯨꯛ ꯍꯟꯅꯅꯕ ꯇꯧꯔꯒꯦ꯫" ꯑꯁꯨꯝꯅ ꯍꯥꯏꯔꯝꯂꯒ ꯅꯤꯃꯥꯏ ꯄꯔꯞ ꯄꯔꯞ ꯆꯠꯈ꯭ꯔꯦ꯫ ꯅꯤꯃꯥꯏꯅ ꯃꯇꯣꯝꯇ ꯈꯟꯖꯩ, "ꯂꯩꯀꯥꯏ ꯑꯁꯤꯗ ꯂꯩꯔꯤꯕ ꯃꯥꯏꯕꯁꯤꯡ ꯑꯁꯤꯒꯤ ꯃꯅꯨꯡꯗ ꯅꯣꯔꯦꯟ ꯍꯥꯏꯔꯤꯕ ꯑꯃꯥꯏꯕꯁꯤ ꯑꯩꯅ ꯈꯔ ꯆꯤꯡꯅꯩ꯫ ꯃꯔꯝ ꯑꯗꯨꯅ ꯃꯥꯒꯤ ꯃꯔꯝꯗ ꯉꯁꯤ ꯈꯔ ꯈꯪꯗꯣꯛꯇꯕ ꯌꯥꯗ꯭ꯔꯦ꯫" ꯑꯁꯨꯝꯅ ꯅꯤꯃꯥꯏꯗꯣ ꯄꯔꯞ ꯄꯔꯞ ꯆꯠꯈꯤꯕꯗꯨꯅ ꯃꯌꯨꯝ ꯑꯗꯨꯃꯛ ꯌꯧꯈ꯭ꯔꯦ꯫ ꯃꯌꯥꯝꯁꯨ ꯅꯤꯄꯥ ꯑꯗꯨꯅ ꯉꯥꯎꯅ ꯐꯩꯅ ꯅꯥꯔꯝꯕꯗꯣ ꯐꯈ꯭ꯔꯕ ꯑꯗꯨꯗꯗꯤ ꯃꯥꯒꯤ ꯃꯥꯒꯤ ꯃꯌꯨꯝꯗ ꯂꯣꯏꯅꯃꯛ ꯍꯟꯅꯈ꯭ꯔꯦ꯫ ꯃꯇꯧ ꯑꯁꯨꯝꯅ ꯅꯤꯃꯥꯏꯅ ꯃꯌꯨꯝ ꯌꯧꯅꯕ ꯂꯥꯛꯄꯗ ꯃꯍꯥꯛꯀꯤ ꯇꯨꯡꯂꯣꯝꯗ ꯀꯔꯤꯒꯨꯝꯕ ꯑꯃ ꯏꯟꯅꯔꯛꯄꯒꯨꯝ ꯑꯁꯨꯝ ꯃꯉꯣꯟꯗ ꯁꯥꯎꯍꯨꯝ ꯐꯪꯉꯤ꯫ ꯁꯥꯎꯍꯨꯝ ꯑꯗꯨ ꯐꯪꯂꯕꯗ ꯅꯤꯃꯥꯏꯅ, "ꯑꯣ, ꯅꯣꯏ ꯑꯩꯉꯣꯟꯗ ꯑꯃꯨꯛ ꯍꯧꯔꯛꯂꯕꯔꯣ? ꯍꯥ? ꯇꯧꯅꯨ, ꯇꯧꯅꯨ, ꯇꯧꯅꯨ꯫ ꯑꯩ ꯑꯁꯦ ꯑꯃꯥꯏꯕ ꯅꯤꯃꯥꯏꯅꯤ꯫ ꯑꯩ ꯃꯁꯛ ꯈꯪꯗꯕ ꯂꯥꯏꯁꯤꯡꯇꯅ ꯑꯩꯒꯤ ꯏꯇꯨꯡ ꯏꯟꯅꯕꯅꯤ꯫ ꯑꯩ ꯃꯁꯛ ꯈꯪꯗꯕ ꯂꯥꯏꯁꯤꯡꯗ ꯑꯩꯕꯨ ꯃꯁꯛ ꯇꯥꯛꯄ ꯍꯥꯏꯕꯁꯦ ꯑꯩꯒꯤ ꯏꯊꯧꯅꯤ꯫ ꯑꯩ ꯃꯁꯛ ꯈꯪꯅꯤꯡꯗ꯭ꯔꯕꯗꯤ ꯈꯔ ꯊꯨꯅ ꯂꯩꯍꯧ ꯍꯩ, ꯅꯠꯇ꯭ꯔꯕꯗꯤ ꯑꯃꯥꯏꯕ ꯅꯤꯃꯥꯏ ꯀꯅꯥꯅꯣ ꯍꯥꯏꯕꯗꯨ ꯈꯪꯍꯟꯒꯅꯤ꯫" ꯑꯗꯨꯝꯅ ꯍꯥꯏꯔꯨꯕꯗꯨꯗ ꯇꯨꯡꯗ ꯏꯟꯅꯔꯛꯂꯤꯕ ꯁꯥꯎꯍꯨꯝ ꯑꯗꯨꯗꯤ ꯍꯦꯟꯖꯜꯂꯛꯄꯒꯨꯝ ꯇꯧꯔꯤ꯫ ꯍꯥꯟꯅ ꯁꯣꯔꯣꯠ ꯁꯣꯔꯣꯠ ꯂꯥꯎꯔꯝꯕꯗꯒꯤ ꯕꯨꯗ꯭ꯔꯨꯡ ꯕꯨꯗ꯭ꯔꯨꯡ ꯂꯥꯎꯅ ꯆꯦꯟꯁꯤꯜꯂꯛꯄꯒꯨꯝ ꯇꯧꯔꯛꯄꯗꯨꯗ ꯅꯤꯃꯥꯏ ꯇꯨꯡꯗ ꯈꯪꯌꯦꯡ ꯌꯦꯡꯊꯣꯛꯏ꯫ ꯃꯍꯥꯛꯅ ꯌꯦꯡꯊꯣꯛꯂꯨꯕꯗꯨꯗ ꯂꯩꯃꯥꯏꯗ ꯀꯔꯤꯒꯨꯝꯕ ꯃꯃꯤ ꯑꯃ ꯇꯥꯏ꯫ ꯃꯊꯛꯇ ꯀꯔꯤ ꯀꯔꯤ ꯄꯥꯏꯕꯒꯦ ꯍꯥꯏꯗꯨꯅ ꯌꯦꯡꯂꯨꯕꯗꯗꯤ ꯃꯉꯛ ꯌꯥꯎꯗꯕ ꯀ꯭ꯋꯥꯛ ꯑꯃ ꯈꯞꯇꯨꯅ ꯄꯥꯏꯔꯒ ꯂꯩꯔꯝꯂꯦ꯫ ꯃꯗꯨ ꯎꯔꯨꯕꯗ ꯅꯤꯃꯥꯏꯁꯨ ꯁ꯭ꯋꯥꯏ ꯂꯥꯎꯏ꯫ "ꯀꯔꯤ ꯃꯇꯧꯅꯣ? ꯑꯁꯤꯒꯨꯝꯕ ꯃꯇꯧ ꯑꯁꯤꯗꯤ ꯏꯃꯥꯅ ꯄꯣꯛꯄꯗꯒꯤ ꯊꯦꯡꯅꯔꯛꯇ꯭ꯔꯤ꯫ ꯑꯗꯨꯒ ꯑꯩꯅ ꯑꯃꯥꯏꯕ ꯑꯃ ꯑꯣꯏꯖꯔꯕꯁꯨ ꯃꯁꯤꯒꯨꯝꯕ ꯊꯕꯛ ꯑꯁꯤꯗꯤ ꯑꯩꯅ ꯅꯥꯊꯩꯕꯁꯨ ꯉꯝꯂꯣꯏ꯫ ꯑꯩꯗꯤ ꯑꯣꯖꯥ ꯒꯨꯔꯨꯅ ꯑꯁꯤꯒꯨꯝꯂꯕꯁꯤ ꯑꯃꯨꯛꯇ ꯐꯥꯎꯕ ꯇꯝꯂꯛꯇ꯭ꯔꯤ꯫ ꯈꯔ ꯊꯨꯅ ꯌꯨꯝꯗ ꯍꯜꯍꯧꯕꯅ ꯐꯒꯅꯤ" ꯈꯜꯂꯗꯨꯅ ꯃꯍꯥꯛ ꯄꯔꯞ ꯄꯔꯞ ꯃꯌꯨꯝ ꯌꯧꯅꯕ ꯈꯣꯡꯂꯩ ꯊꯨꯅ ꯂꯥꯛꯂꯤ꯫ ꯀꯣꯛꯇꯣꯟꯗꯅ ꯉꯔꯪ ꯉꯔꯪ ꯉꯪꯗꯨꯅ ꯄꯥꯏꯗꯨꯅ ꯂꯩꯔꯤꯕꯅꯤ ꯃꯉꯛ ꯌꯥꯎꯗꯕ ꯀ꯭ꯋꯥꯛ ꯑꯗꯨ꯫ ꯃꯁꯤꯗꯒꯤꯗꯤ ꯅꯤꯃꯥꯏ ꯃꯌꯨꯝꯒꯤ ꯊꯣꯡꯒꯥꯜ ꯌꯧꯔꯛꯂꯕꯗ ꯊꯣꯡꯒꯥꯜ ꯑꯗꯨꯗ ꯇꯤꯃꯨ ꯂꯥꯏꯃꯨ ꯐꯠꯇꯕ ꯁꯥꯔꯣꯏ ꯉꯥꯔꯣꯏ ꯀꯅꯥ ꯑꯃꯠꯇ ꯆꯪꯂꯛꯄ ꯉꯝꯗꯅꯕ ꯂꯩꯋꯥ ꯈꯔ ꯁꯣꯜꯂꯝꯂꯒ ꯃꯍꯥꯛꯀꯤ ꯀꯣꯟꯊꯣꯡ ꯑꯗꯨꯗ ꯇꯞꯅ ꯇꯞꯅ ꯑꯍꯨꯝꯂꯛ ꯅꯥꯜꯂꯝꯂꯒ ꯃꯍꯥꯛꯀꯤ ꯌꯨꯝ ꯇꯝꯅ ꯆꯪꯁꯤꯜꯂꯛꯏ꯫ ꯑꯗꯨꯃ ꯇꯧꯕꯗꯒꯤꯗꯤ ꯃꯍꯥꯛꯀꯤ ꯃꯇꯨꯡꯗ ꯏꯟꯅꯔꯛꯂꯝꯕꯁꯤꯡ ꯑꯗꯣ ꯂꯣꯏꯅꯃꯛ ꯐꯥꯊꯗꯨꯅ ꯈꯥꯝꯗꯨꯅ ꯂꯩꯍꯧꯔꯕ ꯃꯥꯜꯂꯤ꯫ ꯑꯃꯠꯇ ꯏꯟꯅꯔꯛꯇ꯭ꯔꯤ, ꯈꯣꯟꯖꯦꯜ ꯇꯥꯈꯤꯗ꯭ꯔꯤ꯫ ꯃꯁꯤꯗꯒꯤꯗꯤ ꯅꯤꯃꯥꯏꯗꯣ ꯁꯣꯔ ꯁꯥꯡꯅ ꯍꯣꯟꯗꯣꯛꯂꯒ, "ꯈꯔ ꯍꯦꯛ ꯅꯦ ꯇꯥꯏꯗ꯫ ꯊꯣꯛꯂꯤꯕ ꯊꯧꯗꯣꯛ ꯑꯁꯤꯒꯤ ꯃꯇꯥꯡꯗ ꯑꯩ ꯌꯦꯡꯊꯣꯛꯇꯕ ꯌꯥꯔꯔꯣꯏ꯫ ꯀꯅꯥꯅ ꯀꯔꯤꯒꯤꯗꯃꯛꯇ ꯇꯧꯍꯜꯂꯤꯕꯅꯣ ꯍꯥꯏꯕꯗꯣ ꯑꯩ ꯌꯦꯡꯊꯣꯛꯇꯕ ꯌꯥꯗ꯭ꯔꯦ꯫ ꯅꯣꯔꯦꯟ ꯍꯥꯏꯔꯤꯕ ꯅꯨꯄꯥ ꯑꯁꯤ ꯀꯔꯝꯕꯅꯣ ꯍꯥꯏꯕꯗꯨ ꯌꯦꯡꯊꯣꯛꯇꯕ ꯌꯥꯗ꯭ꯔꯦ꯫" ꯑꯁꯨꯝꯅ ꯈꯜꯂꯒ ꯃꯍꯥꯛ ꯏꯃꯨꯡꯗ ꯆꯪꯗꯕꯤꯗ ꯃꯍꯥꯛꯀꯤ ꯁꯪꯒꯣꯏ ꯃꯅꯤꯡꯗ ꯍꯧꯔꯤꯕ ꯍꯩꯅꯧꯖꯣꯝ ꯄꯥꯝꯕꯤ ꯑꯗꯨꯒꯤ ꯃꯅꯥꯛꯇ ꯄꯔꯞ ꯄꯔꯞ ꯆꯪꯁꯤꯜꯂꯛꯂꯤ꯫ ꯑꯗꯨꯒ ꯃꯍꯥꯛꯅ ꯂꯥꯏꯋꯥ ꯇꯤꯜꯋꯥ ꯈꯔ ꯁꯣꯟꯗꯨꯅ ꯃꯥꯒꯤ ꯑꯣꯏꯕ ꯂꯥꯏ ꯑꯃ ꯀꯧꯊꯣꯛꯂꯤ꯫ ꯂꯥꯏ ꯑꯗꯨꯅ ꯍꯦꯛ ꯁꯥꯐꯣꯡꯂꯛꯄꯒ ꯍꯩꯅꯧꯖꯣꯝ ꯃꯁꯥꯁꯤꯡ ꯑꯗꯣ ꯁꯣꯔꯣ ꯁꯣꯔꯣ ꯅꯤꯛꯂꯤ꯫ ꯑꯗꯨꯃ ꯇꯧꯔꯛꯄꯗꯨꯗ ꯅꯤꯃꯥꯏꯁꯨ ꯈꯪꯂꯦ ꯃꯥꯒꯤ ꯂꯥꯏ ꯑꯗꯣ ꯂꯥꯛꯂꯦ ꯍꯥꯏꯕꯁꯤ꯫ ꯃꯇꯝ ꯑꯗꯨꯗ ꯅꯤꯃꯥꯏꯅ, "ꯍꯥꯏ ꯍꯥꯏ, ꯉꯁꯤꯗꯤ ꯑꯩꯉꯣꯟꯗ ꯅꯉꯣꯟꯗ ꯁꯤꯟꯊꯥ ꯑꯃ ꯄꯤꯔꯒꯦ꯫ ꯑꯩꯅ ꯄꯤꯒꯗꯧꯔꯤꯕ ꯁꯤꯟꯊꯥ ꯑꯁꯤ ꯄꯥꯡꯕ ꯂꯣꯏꯔꯒ ꯑꯩꯒꯤ ꯏꯅꯥꯛꯇ ꯇꯟꯅ ꯍꯜꯂꯛꯀꯗꯕꯅꯤ꯫ ꯂꯥꯡ ꯐꯥꯡ ꯇꯧꯕ ꯌꯥꯔꯣꯏ꯫ ꯅꯪꯒꯤ ꯍꯧꯅꯕꯤ ꯃꯔꯛ ꯃꯔꯛꯇ ꯅꯥꯊꯩꯔꯒ ꯂꯩꯕꯗꯨ ꯇꯧꯒꯅꯨ꯫ ꯅꯪꯕꯨ ꯁꯦꯟꯅꯕꯗ ꯑꯋꯥꯕ ꯑꯃ ꯑꯣꯏꯔꯤꯕꯅꯤ꯫ ꯆꯠꯂꯣ, ꯆꯠꯂꯣ꯫ ꯅꯣꯔꯦꯟ ꯍꯥꯏꯔꯤꯕ ꯑꯃꯥꯏꯕꯁꯤ ꯍꯧꯖꯤꯛ ꯍꯧꯖꯤꯛ ꯀꯔꯤ ꯇꯧꯔꯤꯕꯒꯦ ꯌꯦꯡꯉꯨ꯫ ꯑꯗꯨꯒ ꯂꯩꯀꯥꯏ ꯑꯁꯤꯗ ꯇꯧꯔꯤꯕ ꯇꯤꯟꯃꯨ ꯂꯥꯏꯃꯨꯁꯤꯡ ꯑꯁꯤꯒꯤ ꯍꯤꯔꯝ ꯑꯁꯤꯒ ꯃꯍꯥꯛꯀ ꯀꯔꯤꯗ ꯃꯔꯤ ꯂꯩꯅꯔꯤꯕꯒꯦ ꯍꯥꯏꯕꯗꯨ ꯅꯍꯥꯛꯅ ꯑꯃꯨꯛꯇꯪ ꯈꯪꯗꯣꯔꯛꯎ꯫ ꯑꯗꯨꯒ ꯃꯥꯒ ꯄꯨꯟꯕ ꯃꯤꯑꯣꯏꯁꯤꯡꯅ ꯀꯔꯤ ꯀꯔꯤ ꯇꯧꯒꯗꯧꯔꯤꯕ ꯍꯥꯏꯕꯗꯨꯁꯨ ꯀꯨꯞꯅ ꯌꯦꯡꯂꯛꯎ꯫ ꯑꯗꯨꯒ ꯅꯣꯡ ꯉꯥꯟꯗ꯭ꯔꯤꯉꯩꯒꯤ ꯃꯅꯨꯡꯗ ꯑꯩꯒꯤ ꯅꯥꯛꯇ ꯂꯥꯛꯀꯗꯕꯅꯤ꯫" ꯑꯁꯨꯝꯅ ꯍꯥꯏꯔꯒ ꯅꯤꯃꯥꯏꯅ ꯃꯍꯥꯛꯀꯤ ꯂꯥꯏ ꯑꯗꯨꯕꯨ ꯊꯥꯗꯣꯛꯈ꯭ꯔꯦ꯫ ꯃꯁꯤꯗꯒꯤꯗꯤ ꯅꯤꯃꯥꯏꯅ ꯍꯧꯖꯤꯛ ꯊꯥꯗꯣꯛꯂꯤꯕ ꯂꯥꯏ ꯑꯗꯣ ꯅꯣꯔꯦꯟꯒꯤ ꯃꯥꯏꯀꯩ ꯇꯝꯅ ꯂꯥꯛꯂꯤ꯫ ꯃꯇꯝ ꯑꯗꯨꯗ ꯅꯣꯔꯦꯟꯗꯤ ꯃꯍꯥꯛꯀꯤ ꯌꯨꯝꯒꯤ ꯍꯦꯛ ꯌꯦꯅꯈꯥꯗ ꯂꯥꯏ ꯁꯥꯟꯅꯔꯒ ꯂꯩꯔꯝꯂꯤ꯫ ꯂꯦꯡꯊꯧꯅ ꯃꯄꯣꯞ ꯇꯥꯅ ꯁꯨꯒꯥꯏꯔꯕ ꯃꯇꯨꯡꯗ ꯁꯥꯔꯕ ꯐꯛꯆꯦꯠ ꯑꯃꯒꯤ ꯃꯊꯛꯇ ꯐꯝꯂꯤ, ꯏꯀꯣꯏ ꯀꯣꯏꯅ ꯌꯥꯡꯀꯣꯛ ꯇꯧꯅ ꯀꯛꯂꯒ꯫ ꯑꯗꯨꯒ ꯃꯍꯥꯛꯀꯤ ꯑꯀꯣꯏꯕꯗꯨꯁꯨ ꯑꯃꯨꯕ ꯑꯃꯗꯤ ꯑꯉꯥꯡꯕ ꯂꯩ ꯃꯔꯣꯟ ꯃꯔꯣꯟ ꯀꯣꯏꯁꯤꯟꯗꯨꯅ ꯊꯝꯂꯤꯕꯅꯤ꯫ ꯑꯍꯥꯟꯕ ꯃꯔꯣꯟꯅ ꯑꯉꯥꯡꯕ ꯂꯩꯅ ꯄꯨꯡꯀꯣꯏ ꯀꯣꯏꯁꯤꯜꯂꯤ꯫ ꯃꯊꯪꯒꯤ ꯂꯩꯔꯣꯟꯗꯅ ꯑꯃꯨꯕ ꯂꯩꯅ ꯄꯨꯡꯀꯣꯏ ꯀꯣꯏꯁꯤꯜꯂꯤ꯫ ꯑꯗꯨꯒ ꯃꯄꯥꯟ ꯏꯊꯪ ꯊꯪꯕ ꯑꯀꯣꯏꯕꯗꯨꯗꯅ ꯑꯉꯧꯕ ꯂꯩꯅ ꯀꯣꯏꯁꯤꯜꯂꯤꯕꯅꯤ꯫ ꯃꯁꯤꯒꯤ ꯃꯇꯨꯡꯗ ꯃꯌꯥꯏꯗ ꯅꯣꯔꯦꯟꯅ ꯐꯝꯂꯒ ꯂꯥꯏ ꯀꯟꯅ ꯁꯥꯟꯅꯔꯤ꯫ ꯑꯁꯨꯝꯅ ꯃꯍꯥꯛꯅ ꯂꯥꯏ ꯁꯥꯟꯅꯔꯤꯉꯩ ꯇꯥꯟꯖꯥ ꯑꯗꯨꯗ ꯑꯔꯥꯞꯄꯗ ꯂꯥꯏꯃꯨ ꯑꯃꯅ ꯃꯉꯣꯟꯗ ꯌꯦꯡꯗꯨꯅ ꯂꯩꯔꯦ ꯍꯥꯏꯕꯁꯦ ꯅꯣꯔꯦꯟꯅ ꯈꯪꯂꯦ꯫ ꯃꯇꯝ ꯑꯗꯨꯗ ꯅꯣꯔꯦꯟꯅ, "ꯑꯩꯅ ꯇꯧꯔꯤꯕ ꯊꯕꯛ ꯑꯁꯤ ꯂꯣꯟꯅ ꯀꯀꯥꯁꯨ ꯌꯦꯡꯕ ꯁꯥꯔꯤ꯫ ꯐꯩ, ꯃꯥ ꯑꯣꯏꯅ ꯑꯗꯨꯝ ꯂꯥꯛꯅꯒꯦ ꯈꯪꯒꯅꯤ꯫" ꯑꯁꯨꯝꯅ ꯍꯥꯏꯔꯒ ꯃꯥꯒꯤ ꯑꯀꯣꯏꯕꯗ ꯀꯣꯏꯁꯤꯜꯂꯤꯕ ꯂꯩ ꯑꯉꯥꯡꯕꯗꯣ ꯇꯥꯞ ꯂꯧꯈꯠꯂꯤ, ꯑꯗꯨꯒ ꯑꯃꯨꯕꯁꯤꯡ ꯑꯗꯨꯗꯒꯤ ꯑꯃꯨꯕ ꯑꯃ ꯇꯥꯞ ꯂꯧꯈꯠꯂꯤ, ꯑꯗꯨꯒ ꯑꯉꯥꯡꯕ ꯂꯩ ꯑꯃꯗꯤ ꯑꯃꯨꯕ ꯂꯩ ꯑꯗꯣ ꯊꯛ ꯄꯨꯟꯁꯤꯟꯅꯔꯒ ꯃꯅꯥꯛꯇ ꯂꯩꯕ ꯑꯃꯨꯕ ꯂꯪ ꯑꯃꯅ ꯀꯔꯛ ꯀꯔꯛ ꯂꯥꯛꯇꯨꯅ ꯀꯤꯁꯤꯜꯂꯤ꯫ ꯂꯥꯏꯋꯥ ꯑꯃ ꯁꯣꯟꯗꯨꯅ ꯁꯣꯝꯗ ꯑꯃꯥꯏꯕ ꯅꯤꯃꯥꯏꯅ ꯊꯥꯔꯛꯈꯤꯕ ꯂꯥꯏꯃꯨ ꯑꯗꯨꯅ ꯂꯨꯝꯗꯨꯅ ꯂꯩꯔꯤꯕ ꯖꯒꯥ ꯑꯗꯣꯝꯗ ꯂꯥꯛꯇꯨꯅ ꯂꯪꯂꯛꯏ꯫ ꯑꯗꯨꯃ ꯇꯧꯔꯛꯄꯗꯨꯗ ꯂꯩꯒꯤ ꯃꯄꯨꯟ ꯄꯨꯟꯈꯤꯕ ꯂꯩ ꯑꯗꯨꯅ ꯃꯥꯒꯤ ꯃꯥꯏꯀꯩ ꯇꯝꯅ ꯂꯥꯛꯂꯒ ꯃꯍꯥꯛꯀꯤ ꯃꯥꯏꯀꯩꯔꯣꯝꯗ ꯐꯟ ꯐꯟꯗꯣꯛꯇꯨꯅ ꯂꯩ ꯑꯗꯨꯅ ꯁ꯭ꯋꯥꯏ ꯃꯥꯡꯈ꯭ꯔꯒ ꯃꯗꯨꯒꯤ ꯃꯀ꯭ꯔꯤꯡ ꯃꯔꯤꯛꯁꯤꯡ ꯑꯗꯨꯅ ꯅꯤꯃꯥꯏꯅ ꯊꯥꯔꯛꯂꯤꯕ ꯂꯥꯏꯁꯤꯡ ꯑꯗꯨꯒꯤ ꯃꯀꯣꯛꯇ ꯖꯣꯔꯣ ꯖꯣꯔꯣ ꯍꯩꯊꯔꯛꯄꯗꯨꯗꯤ ꯃꯁꯥꯗꯣ ꯆꯥꯛꯊꯦꯛꯇꯨꯅ ꯀꯣꯏꯆꯦꯟ ꯆꯦꯟꯗꯨꯅ ꯈꯥꯡꯂꯤ꯫ ꯃꯔꯤꯛꯁꯤꯡ ꯑꯗꯨꯒꯤ ꯃꯀ꯭ꯔꯤꯡꯁꯤꯡ ꯑꯗꯨꯅ ꯃꯁꯥꯗ ꯊꯦꯡꯕꯗ ꯃꯩꯅ ꯄꯣꯛꯄꯒꯨꯝ ꯁꯥꯔꯤ꯫ ꯑꯁꯨꯝꯅ ꯃꯍꯥꯛꯅ ꯂꯨꯝꯂꯤꯕ ꯖꯒꯥ ꯑꯗꯨꯒꯤ ꯂꯐꯨ ꯃꯈꯣꯡ ꯑꯗꯨꯗ ꯀꯣꯏꯆꯦꯟ ꯆꯦꯟꯕꯗꯨꯗ ꯂꯐꯨ ꯄꯨꯝꯅꯃꯛ ꯅꯩꯈꯥꯏꯔꯕꯅꯤ꯫ ꯑꯁꯨꯝꯅ ꯇꯧꯔꯛꯄ ꯑꯁꯤꯗ ꯁꯣꯝꯗ ꯅꯣꯔꯦꯟꯗꯤ ꯍꯔꯥꯎꯗꯨꯅ ꯍꯧꯅ ꯍꯧꯅ ꯅꯣꯛꯂꯤ꯫ ꯑꯗꯨꯒ "ꯅꯪꯅ ꯇꯧꯔꯤꯕ ꯊꯕꯛ ꯑꯗꯨꯒꯤ ꯑꯋꯥꯕꯗꯨ ꯈꯪꯅꯤꯡꯗ꯭ꯔꯕꯗꯤ ꯑꯩꯒꯤ ꯏꯅꯥꯛꯇ ꯊꯨꯅ ꯂꯥꯛꯎ, ꯅꯠꯇ꯭ꯔꯕꯗꯤ ꯅꯪ ꯑꯗꯨꯗꯒꯤ ꯍꯦꯟꯅ ꯑꯋꯥꯕ ꯅꯪꯂꯒꯅꯤ꯫" ꯑꯗꯨꯝꯅ ꯍꯥꯏꯔꯛꯄꯗ ꯂꯥꯏꯃꯨ ꯑꯗꯣ ꯅꯣꯔꯦꯟꯒꯤ ꯃꯅꯥꯛꯇ ꯆꯪꯉꯝꯗꯕꯤꯗ ꯃꯐꯝ ꯑꯗꯨ ꯊꯥꯗꯣꯛꯇꯨꯅ ꯃꯥꯡꯈ꯭ꯔꯦ꯫ ꯃꯗꯨꯃ ꯇꯧꯕꯗꯨꯗ ꯅꯣꯔꯦꯟꯗꯤ ꯍꯧꯅ ꯍꯧꯅ ꯅꯣꯛꯂꯤ꯫ ꯀꯔꯤꯁꯨ ꯂꯩꯇꯕ ꯅꯤꯃꯥꯏ ꯍꯥꯏꯔꯤꯕ ꯑꯃꯥꯏꯕꯗꯨꯅ ꯑꯩꯒꯤ ꯏꯐꯝꯗ ꯑꯆꯤꯠ ꯑꯀꯣꯝ ꯌꯦꯡꯅꯅꯕꯒꯤꯗꯃꯛꯇ ꯊꯥꯔꯛꯇꯅ ꯀꯀꯥꯁꯨ ꯇꯧꯔꯤ꯫ ꯀꯔꯤꯕꯨ ꯀꯥꯟꯅꯗꯧꯔꯤꯒꯦ ꯃꯍꯥꯛꯅ ꯑꯩꯒꯤ ꯏꯐꯝꯗ ꯑꯁꯤꯒꯨꯝꯕ ꯊꯥꯔꯛꯂꯒ? ꯂꯥꯛꯅꯔꯒ ꯊꯥꯈꯤꯒꯦ, ꯃꯊꯪ ꯑꯃꯨꯛꯀ ꯂꯥꯛꯂꯕꯗꯤ ꯈꯪꯒꯅꯤ ꯍꯥꯏꯗꯨꯅ ꯃꯍꯥꯛꯇꯤ ꯋꯥꯈꯜ ꯅꯨꯡꯉꯥꯏꯅ ꯂꯩꯍꯧꯔꯤ꯫ ꯃꯁꯤꯒꯤ ꯃꯇꯨꯡ ꯅꯣꯔꯦꯟꯁꯨ ꯃꯍꯥꯛꯅ ꯇꯧꯔꯤꯒꯦ ꯈꯜꯂꯤꯕ ꯉꯔꯥꯡꯒꯤ ꯅꯤꯄꯥ ꯑꯗꯨꯗ ꯃꯃꯤꯡ ꯃꯊꯥ ꯄꯪꯍꯥꯏꯗ ꯍꯥꯏꯖꯤꯜꯍꯜꯂꯒ ꯃꯌꯥꯝꯅ ꯃꯉꯣꯟꯗ ꯆꯤꯡꯅꯔꯛꯇꯅꯕ ꯇꯧꯍꯟꯒꯦ ꯈꯜꯂꯤꯕ ꯊꯕꯛ ꯑꯗꯣ ꯃꯥꯏ ꯄꯥꯛꯂꯗꯨꯅ ꯃꯍꯥꯛꯁꯨ ꯂꯥꯏ ꯂꯣꯏꯁꯤꯜꯂꯒ ꯏꯃꯨꯡ ꯆꯪꯈ꯭ꯔꯦ꯫ ꯁꯣꯝꯗ ꯅꯣꯔꯦꯟꯒꯤ ꯑꯆꯤꯠ ꯑꯀꯣꯝ ꯌꯦꯡꯂꯨꯆꯣ, ꯃꯍꯥꯛꯀꯤ ꯑꯔꯣꯟꯕ ꯈꯪꯗꯣꯛꯂꯨꯆꯣ ꯍꯥꯏꯗꯨꯅ ꯊꯥꯔꯛꯈꯤꯕ ꯅꯤꯃꯥꯏꯒꯤ ꯂꯥꯏꯃꯨ ꯑꯗꯣ ꯅꯤꯃꯥꯏꯒꯤ ꯃꯌꯨꯝ ꯇꯝꯅ ꯂꯥꯛꯂꯤ꯫ ꯃꯇꯝ ꯑꯗꯨꯗ ꯅꯤꯃꯥꯏꯗꯤ ꯍꯩꯅꯧꯖꯣꯝ ꯃꯈꯣꯡ ꯑꯗꯨꯗ ꯂꯩꯔꯝꯗ꯭ꯔꯤ, ꯃꯍꯥꯛꯇꯤ ꯏꯃꯨꯡꯗ ꯂꯩꯔꯝꯃꯤ꯫ ꯃꯇꯝ ꯑꯗꯨꯗ ꯂꯥꯏꯃꯨ ꯑꯗꯨꯅ ꯐꯛꯂꯥꯡꯗ ꯗꯨꯡꯗꯨꯡ, ꯗꯨꯡꯗꯨꯡ ꯂꯥꯎꯅ ꯊꯤꯜꯂꯛꯂꯤ꯫ ꯅꯤꯃꯥꯏꯁꯨ ꯊꯤꯜꯂꯛꯂꯤꯕ ꯑꯗꯨꯒꯤ ꯃꯍꯥꯛꯁꯨ ꯈꯪꯂꯗꯨꯅ ꯃꯄꯥꯟꯗ ꯊꯣꯔꯛꯂꯤ꯫ ꯃꯥꯅ ꯃꯄꯥꯟ ꯊꯣꯛꯂꯛꯄꯗꯗꯤ ꯍꯩꯅꯧꯖꯣꯝ ꯃꯈꯣꯡ ꯑꯗꯨꯗ ꯃꯨꯁꯤꯟ ꯃꯨꯅ ꯂꯦꯞꯂꯒ ꯂꯩꯔꯤꯕꯗꯣ ꯅꯤꯃꯥꯏꯅ ꯎꯕꯗꯒꯤ ꯄꯔꯞ ꯄꯔꯞ ꯆꯪꯁꯤꯜꯂꯤ꯫ ꯑꯗꯨꯒ, "ꯀꯝꯗꯧꯔꯦ? ꯃꯥꯅ ꯀꯔꯤ ꯀꯔꯤ ꯇꯧꯍꯧꯔꯤꯕꯅꯣ ꯍꯥꯏꯕꯗꯨ ꯑꯩꯉꯣꯟꯗ ꯇꯝꯃꯨ꯫" ꯑꯗꯨꯝꯅ ꯍꯥꯏꯔꯛꯄꯗ ꯂꯥꯏꯃꯨ ꯑꯗꯨꯅ, "ꯀꯗꯥꯏꯗꯒꯤ? ꯅꯣꯔꯦꯟ ꯍꯥꯏꯔꯤꯕ ꯑꯃꯥꯏꯕꯗꯨꯗꯤ ꯅꯉꯣꯟꯗꯒꯤꯁꯨ ꯍꯦꯟꯅ ꯍꯩꯕ ꯑꯃꯥꯏꯕꯅꯤ꯫ ꯃꯥꯒꯤ ꯃꯅꯥꯛꯇ ꯆꯪꯂꯨꯕ꯭ꯔꯥ ꯍꯥꯏꯕꯕꯨ ꯃꯩ ꯊꯥꯗꯨꯅ ꯍꯥꯠꯂꯝꯗꯧꯔꯦ꯫ ꯑꯗꯨꯒ ꯃꯥꯅ ꯍꯧꯖꯤꯛ ꯇꯧꯔꯤꯕꯁꯤ ꯂꯩꯀꯥꯏ ꯑꯁꯤꯗ ꯂꯩꯔꯤꯕ ꯃꯤ ꯃꯈꯩꯁꯦ ꯉꯥꯎꯅ ꯐꯩꯅ ꯅꯥꯅꯅꯕ ꯂꯩꯋꯥ ꯃꯟꯇ꯭ꯔ ꯀꯌꯥ ꯁꯟꯗꯣꯛꯇꯨꯅ, ꯂꯥꯏ ꯇꯤꯟ ꯚꯨꯠ ꯄ꯭ꯔꯦꯠ ꯀꯌꯥ ꯊꯥꯗꯣꯛꯇꯨꯅ, ꯃꯥꯒ ꯁꯛꯃꯥꯟꯅꯕ ꯊꯋꯥꯏ ꯀꯌꯥ ꯀꯧꯊꯣꯛꯇꯨꯅ, ꯃꯥꯅ ꯃꯤꯁꯤꯡꯕꯨ ꯑꯉꯥꯎꯕ ꯁꯤꯗꯨꯅ ꯃꯌꯥꯝꯁꯤꯡ ꯑꯗꯨꯗꯒꯤ ꯂꯥꯏꯌꯦꯡꯂꯒ ꯄꯩꯁꯥ ꯇꯥꯟꯅꯅꯕ ꯌꯥꯝꯅ ꯀꯟꯅ ꯍꯣꯠꯅꯔꯤ꯫ ꯑꯗꯨꯒ ꯃꯥꯅ ꯇꯧꯔꯤꯕ ꯊꯕꯛ ꯑꯁꯦ ꯃꯍꯥꯛꯀꯤ ꯋꯥꯈꯜꯗꯒꯤ ꯑꯌꯥꯝꯕ ꯇꯧꯕ ꯅꯠꯇꯦ, ꯀꯅꯥꯒꯨꯝꯕ ꯑꯃꯒꯤ ꯊꯧꯏꯟꯁꯤꯟꯁꯨ ꯌꯥꯎꯔꯤꯕꯅꯤ꯫ ꯃꯔꯝ ꯑꯗꯨꯅ ꯃꯍꯥꯛꯄꯨ ꯑꯊꯨꯕ ꯃꯇꯝꯗ ꯅꯝꯊꯍꯧꯗꯕ ꯇꯥꯔꯒꯗꯤ ꯂꯩꯀꯥꯏ ꯈꯨꯜ ꯑꯁꯦ ꯑꯋꯥꯕꯗ ꯇꯥꯒꯗꯧꯔꯤ꯫ ꯑꯩꯒꯁꯦ ꯃꯥꯒꯤ ꯃꯤꯆꯪꯗ ꯂꯩꯈꯤꯗꯧꯔꯤꯕꯅꯤ꯫" ꯑꯗꯨꯝꯅ ꯍꯥꯏꯔꯛꯄꯗ ꯅꯤꯃꯥꯏꯅ, "ꯇꯥꯅꯤꯡꯗꯦ, ꯇꯥꯅꯤꯡꯗꯦ꯫ ꯅꯪꯗꯤ ꯃꯥꯒꯤ ꯃꯤꯆꯪꯗ ꯂꯩꯕ ꯁꯨꯡꯌꯥ ꯌꯥꯔꯣꯏ꯫ ꯍꯦꯛ ꯂꯩꯕꯗ ꯑꯩꯅ ꯅꯪꯕꯨ ꯀꯩꯗꯧꯒꯦ ꯌꯦꯡꯉꯨ꯫ ꯐꯔꯦ, ꯅꯍꯥꯛꯅ ꯋꯥꯐꯝ ꯑꯁꯦ ꯍꯥꯏꯕꯤꯕꯒꯤꯗꯃꯛ ꯍꯥꯏꯅꯤꯡꯉꯥꯏꯇ ꯊꯥꯒꯠꯆꯔꯤ꯫ ꯁꯦ, ꯍꯩꯅꯧ ꯖꯣꯝ ꯑꯁꯤꯃ ꯆꯥꯎ, ꯑꯗꯨꯒ ꯍꯟꯈ꯭ꯔꯣ꯫" "ꯑꯦ, ꯀꯩꯅꯣꯅꯦ ꯍꯥꯏꯔꯤꯁꯤꯕꯨ ꯑꯣꯖꯥ? ꯑꯣꯖꯥꯒꯤ ꯃꯇꯦꯡ ꯄꯥꯡꯕꯗ ꯑꯩ ꯑꯁꯦ ꯃꯩꯒꯤ ꯃꯩꯔꯤꯛ ꯃꯔꯛꯇꯒꯤ ꯊꯋꯥꯏ ꯍꯤꯡꯅꯅꯕ ꯆꯦꯜꯂꯛꯂꯤꯕꯅꯤ꯫ ꯑꯗꯨꯒ ꯀꯔꯤꯁꯨ ꯂꯩꯇꯕ ꯍꯩꯅꯧꯖꯣꯝ ꯍꯩ ꯑꯁꯤ ꯆꯥꯔꯒ ꯍꯟꯈꯣ ꯍꯥꯏꯔꯤꯕꯁꯤꯕꯨ ꯀꯝꯗꯧꯔꯤꯕꯅꯣ?" "ꯍꯩ, ꯑꯩꯈꯣꯏꯅ ꯂꯩꯔꯤꯕꯁꯦ ꯃꯤꯌꯥꯝꯕꯨ ꯀꯟꯅꯅꯕꯅꯤ꯫ ꯃꯤꯌꯥꯝ ꯀꯟꯅꯅꯕ ꯂꯩꯕ ꯑꯐꯕ ꯃꯤꯗꯤ ꯄꯩꯁꯥ ꯐꯪꯗꯦꯅꯦ꯫ ꯆꯠꯂꯣ, ꯆꯠꯂꯣ, ꯆꯠꯂꯣ꯫ ꯅꯪꯅ ꯃꯊꯪꯒꯤ ꯃꯇꯦꯡ ꯄꯥꯡꯕꯗꯅꯦ, ꯑꯩ ꯅꯪꯅ ꯄꯥꯝꯖꯕ ꯁꯣꯏꯗꯅꯃꯛꯀꯤ ꯏ ꯍꯥꯏꯕꯗꯨ ꯀꯠꯀꯦꯀꯣ꯫ ꯉꯁꯤꯒꯤꯗꯤ ꯎꯄꯥꯏ ꯂꯩꯇ꯭ꯔꯦ꯫ ꯆꯠꯂꯣ, ꯆꯠꯂꯣ꯫ ꯍꯥꯏꯅ ꯇꯥꯟꯅꯕ ꯌꯥꯅꯁꯤꯀꯣ꯫" "ꯐꯔꯦ ꯑꯣꯖꯥ, ꯑꯗꯨꯗꯤ ꯑꯩ ꯑꯃꯨꯛ ꯍꯟꯖꯔꯒꯦ꯫ ꯃꯇꯨꯡ ꯑꯩꯕꯨ ꯀꯧꯔꯛꯄꯗꯗꯤ ꯑꯩꯅ ꯄꯥꯝꯖꯕ ꯏꯗꯣ ꯄꯤꯊꯛꯄꯤꯒꯗꯕꯅꯤ꯫" ꯑꯁꯨꯝꯅ ꯍꯥꯏꯔꯝꯂꯒ ꯂꯥꯏꯃꯨ ꯑꯗꯣ ꯃꯥꯡꯈ꯭ꯔꯦ꯫ ꯅꯤꯃꯥꯏ ꯊꯃꯣꯏꯗ ꯈꯔ ꯈꯣꯏꯁꯥꯎꯅꯅ, "ꯅꯣꯔꯦꯟ ꯍꯥꯏꯕꯗꯨ ꯁꯦꯟꯅꯔꯨꯆꯣ, ꯃꯥꯒꯤ ꯑꯔꯣꯟꯕ ꯈꯪꯗꯣꯛꯂꯨꯆꯣ ꯍꯥꯏꯔꯒ ꯁꯦꯔꯥꯟꯒ ꯇꯨꯔꯥꯟꯒ ꯅꯣꯔꯦꯟꯅ ꯃꯥꯕꯨ ꯂꯥꯛꯅꯕꯒꯤ ꯋꯥꯐꯝꯗ ꯑꯣꯏꯅ ꯑꯩꯉꯣꯟꯗ ꯇꯝꯃꯒ ꯊꯥꯖꯤꯜꯂꯛꯏꯅꯦ꯫ ꯈꯪꯒꯅꯤ, ꯃꯥꯅ ꯀꯔꯤ ꯃꯈꯥ ꯇꯥꯅ ꯇꯧꯔꯛꯄꯒꯦ ꯍꯥꯏꯕꯗꯣ ꯈꯪꯗꯣꯛꯂꯒ ꯃꯥꯕꯨ ꯃꯥꯏꯊꯤꯕ ꯄꯤꯗꯕ ꯌꯥꯗꯕꯅꯤ꯫" ꯑꯁꯨꯝꯅ ꯅꯤꯃꯥꯏ ꯃꯨꯔꯨꯝ ꯃꯨꯔꯨꯝ ꯁꯣꯜꯂꯒ ꯏꯃꯨꯡ ꯆꯪꯈꯤ꯫ ꯃꯇꯝꯗꯤ ꯑꯁꯨꯝ ꯍꯧꯈ꯭ꯔꯦ꯫ ꯍꯧꯖꯤꯛꯇꯤ ꯑꯍꯤꯡꯒꯤ ꯃꯇꯝ ꯑꯣꯏꯔꯛꯂꯦ꯫ ꯃꯇꯝꯁꯦ ꯊꯥꯕꯜꯁꯨ ꯌꯥꯝꯅ ꯐꯔꯤ꯫ ꯑꯍꯤꯡꯒꯤ ꯄꯨꯡ 1ꯃꯨꯛ ꯇꯥꯁꯤꯜꯂꯛꯂꯕ ꯃꯇꯝꯅꯤ, 12:30 ꯈꯔ ꯂꯥꯟꯁꯤꯜꯂꯛꯂꯤ꯫ ꯃꯇꯝ ꯑꯁꯤꯗ ꯈꯨꯜ ꯑꯗꯣ ꯃꯤꯆꯤꯛ ꯃꯤꯔꯥꯎꯈꯣꯜ ꯇꯥꯗ꯭ꯔꯤ꯫ ꯚꯨꯠ ꯊꯣꯛꯏ, ꯂꯥꯏ ꯊꯣꯛꯏ ꯍꯥꯏꯗꯨꯅ ꯀꯅꯥ ꯑꯃꯠꯇꯁꯨ ꯃꯄꯥꯜꯒ ꯊꯣꯛꯅꯗꯕꯒ ꯍꯦꯝꯕꯗꯤ ꯌꯥꯝꯅ ꯍꯔꯥꯎꯕ ꯍꯥꯏꯕꯗꯨ ꯑꯣꯏꯔꯤ꯫ ꯍꯦꯝꯕ ꯂꯥ ꯃꯀꯣꯜ ꯑꯃꯗ ꯀꯔꯤ ꯀꯔꯤꯅꯣ ꯈꯔ ꯍꯥꯞꯂꯒ ꯄꯔꯞ ꯄꯔꯞ ꯂꯥꯛꯂꯤ, ꯐꯤꯔꯨꯛ ꯈꯨꯝꯂꯒ꯫ ꯑꯁꯨꯝꯅ ꯄꯔꯞ ꯄꯔꯞ ꯂꯥꯛꯄꯅ ꯃꯍꯥꯛꯅ ꯄꯥꯝꯖꯔꯤꯕ ꯃꯧ ꯅꯍꯥ ꯑꯗꯨꯒꯤ ꯊꯣꯡꯒꯥꯜ ꯌꯧꯁꯤꯜꯂꯛꯂꯤ꯫ ꯃꯇꯝ ꯑꯗꯨꯗ ꯍꯦꯝꯕꯅ, "ꯃꯤꯁꯨ ꯀꯅꯥꯝꯇ ꯆꯠꯇꯦ꯫ ꯅꯨꯡꯁꯤꯠꯇꯤ ꯈꯔ ꯀꯟꯅ ꯀꯟꯅ ꯁꯤꯠꯂꯤ꯫ ꯑꯔꯥꯞꯄꯗ ꯍꯨꯏꯁꯤꯡꯅ ꯂꯥꯡꯅ ꯂꯥꯡꯅ ꯈꯣꯡꯕꯒꯤ ꯈꯣꯟꯖꯦꯜ ꯇꯥꯔꯤ꯫ ꯂꯩꯀꯥꯏ ꯑꯁꯤꯗ ꯊꯥꯗꯣꯛꯂꯤꯕ ꯇꯤꯟꯃꯨ ꯂꯥꯏꯃꯨꯁꯤꯡ ꯑꯁꯤ ꯑꯩꯈꯣꯏꯅ ꯊꯥꯗꯣꯛꯂꯤꯕꯅꯤꯁꯦ꯫ ꯑꯩꯈꯣꯏꯗꯗꯤ ꯀꯔꯤꯁꯨ ꯇꯧꯔꯛꯂꯣꯏ꯫" ꯃꯇꯣꯝꯇ ꯈꯟꯖꯔꯕ ꯃꯇꯨꯡꯗ ꯃꯍꯥꯛꯅ ꯄꯨꯔꯛꯂꯤꯕ ꯍꯩ ꯂꯩ ꯃꯌꯥꯝ ꯑꯗꯣ ꯂꯥꯗꯨꯗꯒꯤ ꯇꯞꯅ ꯇꯤꯡꯊꯣꯛꯇꯨꯅ ꯊꯦꯡꯗꯨꯅ ꯊꯝꯃꯤ꯫ ꯑꯗꯨꯒ ꯃꯍꯥꯛꯅ ꯄꯥꯝꯖꯔꯤꯕ ꯃꯧ ꯅꯍꯥ ꯑꯗꯨꯒꯤ ꯃꯃꯤꯡ ꯑꯗꯣ ꯄꯟꯗꯨꯅ ꯂꯩꯋꯥ ꯃꯟꯇ꯭ꯔ ꯀꯌꯥ ꯁꯣꯟꯕ ꯍꯧꯔꯛꯂꯤ꯫ ꯑꯁꯨꯝꯅ ꯂꯩ ꯑꯉꯧꯕ ꯑꯃ ꯄꯥꯏꯈꯠꯂꯛꯂꯒ ꯂꯩ ꯑꯗꯨꯗ ꯂꯩꯋꯥ ꯁꯣꯟꯗꯨꯅ ꯅꯨꯄꯤ ꯑꯗꯨꯒꯤ ꯌꯨꯝ ꯑꯗꯨꯗ ꯂꯥꯛ ꯂꯥꯛꯇꯨꯅ ꯂꯪꯂꯤ꯫ ꯑꯁꯨꯝꯅ ꯇꯧꯕꯗꯒꯤꯗꯤ ꯁꯣꯝꯗ ꯇꯨꯝꯗꯨꯅ ꯂꯩꯔꯝꯕ ꯃꯧ ꯅꯍꯥ ꯑꯗꯣ ꯇꯞꯅ ꯃꯤꯀꯞ ꯊꯣꯔꯛꯂꯤ꯫ ꯑꯗꯨꯒ ꯃꯍꯥꯛꯅ ꯐꯃꯨꯡꯗꯒꯤ ꯇꯞꯅ ꯀꯨꯝꯊꯔꯛꯏ꯫ ꯃꯍꯥꯛꯅ ꯐꯃꯨꯡꯗꯒꯤ ꯀꯨꯝꯈꯤꯕꯗꯣ ꯀꯅꯥ ꯑꯃꯠꯇꯅ ꯈꯪꯍꯧꯗ꯭ꯔꯦ꯫ ꯃꯁꯤꯗꯒꯤꯗꯤ ꯃꯧ ꯅꯍꯥ ꯑꯗꯣ ꯊꯣꯡ ꯍꯥꯡꯗꯣꯛꯂꯒ ꯑꯄꯨꯅꯕ ꯑꯃꯅ ꯄꯨꯕꯒꯨꯝ ꯇꯥꯂꯪ ꯃꯥꯂꯪ ꯑꯃꯗ ꯃꯪꯍꯥꯒꯨꯝꯅ ꯇꯨꯃꯤꯟꯅ ꯂꯥꯛꯂꯤ꯫ ꯃꯧ ꯅꯍꯥ ꯑꯗꯨꯅ ꯍꯦꯝꯕꯒꯤ ꯃꯥꯏꯀꯩ ꯇꯝꯅ ꯂꯥꯛꯂꯤꯕꯗꯨ ꯎꯕꯗ ꯍꯦꯝꯕꯗꯤ ꯍꯔꯥꯎꯕꯅ ꯂꯣꯏꯔꯤ, ꯁꯤꯗ ꯄꯥꯜꯂꯦ ꯍꯥꯏꯗꯨꯅ꯫ ꯃꯁꯤꯗꯒꯤꯗꯤ ꯃꯍꯥꯛꯅ ꯍꯦꯛ ꯑꯄꯥꯝꯕ ꯈꯨꯗꯤꯡꯃꯛ ꯄꯥꯡꯊꯣꯛꯄ ꯌꯥꯔꯒꯅꯤ ꯈꯟꯗꯨꯅ ꯅꯨꯄꯤ ꯑꯗꯨꯕꯨ ꯂꯥꯞꯅ ꯑꯁꯨꯝ ꯄꯨꯊꯣꯛꯈ꯭ꯔꯦ꯫ ꯃꯁꯤꯒꯤ ꯃꯇꯨꯡ ꯍꯦꯝꯕꯅ ꯅꯨꯄꯤ ꯑꯗꯨꯕꯨ ꯃꯍꯥꯛꯀꯤ ꯃꯅꯥꯛꯇ ꯀꯧꯁꯤꯟꯗꯨꯅ ꯐꯝꯃꯤꯟꯅꯗꯨꯅ ꯋꯥꯔꯤ ꯋꯥꯇꯥꯏ ꯀꯌꯥ ꯁꯥꯟꯅꯔꯤ꯫ ꯅꯨꯄꯤ ꯑꯗꯣ ꯃꯃꯤꯠꯇꯤ ꯄꯥꯡꯕ ꯅꯠꯇꯦ, ꯃꯪꯂꯥꯟ ꯑꯃꯗ ꯇꯧꯕ ꯊꯕꯛ ꯑꯃꯒꯨꯝꯅ ꯃꯍꯥꯛꯇꯤ ꯑꯗꯨꯃꯛ ꯆꯠꯊꯔꯤꯕꯅꯤ꯫ ꯑꯗꯨꯕꯨ ꯍꯦꯝꯕꯗꯤ ꯃꯍꯥꯛꯀꯤ ꯃꯅꯥꯛꯇ ꯐꯝꯂꯤꯕ ꯃꯧ ꯅꯍꯥ ꯑꯗꯨꯗ ꯌꯥꯝꯅ ꯊꯥꯖꯅ ꯑꯃꯗꯤ ꯌꯥꯝꯅ ꯅꯨꯡꯁꯤꯅ ꯋꯥꯐꯝ ꯀꯌꯥ ꯑꯃ ꯐꯣꯡꯗꯣꯛꯂꯤ꯫ "ꯂꯩꯁꯥꯔꯤꯉꯩꯗꯒꯤ ꯃꯍꯥꯛꯄꯨ ꯄꯥꯝꯖꯔꯛꯄꯅꯤ, ꯅꯪꯅ ꯌꯥꯗꯕ ꯅꯠꯇ꯭ꯔꯥ?" ꯍꯥꯏꯗꯨꯅ꯫ ꯑꯗꯨꯕꯨ ꯍꯧꯖꯤꯛ ꯂꯥꯛꯂꯤꯕ ꯃꯧ ꯅꯍꯥ ꯑꯗꯨꯗꯤ ꯇꯥꯏꯕꯪ ꯑꯃꯨꯛ ꯑꯃꯨꯛ ꯐꯥꯎꯔꯛꯄꯒꯨꯝ, "ꯅꯪꯅ ꯑꯩꯉꯣꯟꯗ ꯇꯧꯔꯤꯕꯁꯤ ꯀꯔꯤꯅꯣ?" ꯍꯥꯏꯕ ꯑꯃ ꯑꯃꯨꯛ ꯑꯃꯨꯛ ꯍꯪꯂꯛꯄꯁꯤꯗ ꯍꯦꯝꯕꯁꯨ ꯃꯍꯥꯛꯀꯤ ꯃꯟꯇ꯭ꯔꯒꯤ ꯁꯤꯙꯤ ꯑꯁꯦ ꯑꯁꯨꯝ ꯑꯁꯨꯝ ꯍꯟꯊꯔꯛꯂꯕ ꯖꯥꯠꯂꯥ, ꯈꯔ ꯊꯨꯅ ꯊꯕꯛ ꯑꯁꯤ ꯂꯣꯏꯁꯤꯜꯍꯧꯗꯕ ꯇꯥꯔꯒꯗꯤ ꯃꯥꯅ ꯃꯤꯀꯞ ꯊꯣꯛꯂꯛꯄꯅ ꯍꯥꯜꯂꯕꯗꯤ, ꯅꯠꯇ꯭ꯔꯒꯅ ꯃꯍꯥꯛꯅ ꯋꯥꯈꯜ ꯇꯥꯔꯛꯄꯅ ꯍꯥꯜꯂꯗꯤ ꯂꯩꯕꯥꯛ ꯃꯌꯥꯝ ꯃꯃꯥꯡꯗ ꯏꯀꯥꯏꯕ ꯆꯣꯞꯄ ꯅꯪꯕ ꯇꯥꯔꯦ ꯍꯥꯏꯗꯨꯅ ꯍꯦꯝꯕꯅ ꯃꯧ ꯅꯍꯥ ꯑꯗꯨꯗ ꯃꯍꯥꯛꯅ ꯄꯥꯝꯂꯤꯕ ꯊꯕꯛ ꯑꯗꯨꯃꯛ ꯆꯠꯊꯈ꯭ꯔꯦ꯫ ꯃꯗꯨꯒꯤ ꯃꯇꯨꯡ ꯃꯧ ꯅꯍꯥ ꯑꯗꯣ ꯑꯃꯨꯛ ꯍꯟꯅ ꯃꯍꯥꯛꯀꯤ ꯃꯌꯨꯝꯗ ꯊꯥꯖꯤꯟꯈꯤ꯫ ꯁꯣꯝꯗꯅ ꯀꯝꯗꯧꯔꯤ? ꯃꯧ ꯅꯍꯥ ꯑꯗꯨꯒꯤ ꯃꯄꯨꯔꯣꯏꯕ ꯑꯗꯨꯅ ꯃꯥꯅ ꯃꯤꯀꯞ ꯊꯣꯛꯂꯛꯄꯗ ꯃꯧ ꯑꯗꯣ ꯂꯩꯔꯝꯗꯕꯗꯨꯗ ꯃꯍꯥꯛꯀꯤ ꯅꯨꯄꯤ ꯑꯗꯣ ꯀꯗꯥꯏ ꯆꯠꯈ꯭ꯔꯕꯖꯥꯠꯅꯣ ꯍꯥꯏꯗꯨꯅ ꯀꯣꯏꯊꯤ ꯊꯤꯔꯤꯉꯩ ꯊꯣꯡꯒꯥꯜꯂꯣꯝꯗꯒꯤ ꯆꯪꯂꯛꯏ꯫ ꯅꯨꯄꯤ ꯑꯗꯨꯅ ꯊꯣꯡꯒꯥꯜꯂꯣꯝꯗꯒꯤ ꯆꯪꯂꯛꯄ ꯑꯗꯨꯗ ꯅꯨꯄꯤ ꯑꯗꯨꯒꯤ ꯅꯨꯄꯥ ꯑꯗꯨꯅ, "ꯀꯗꯥꯏ ꯆꯠꯂꯨꯔꯤꯕꯅꯣ ꯅꯪꯕꯨ? ꯍꯥ? ꯑꯊꯦꯡꯕꯁꯤꯗ ꯊꯣꯡꯒꯥꯜ ꯂꯥꯜꯂꯒ ꯀꯔꯤꯒꯤ ꯆꯠꯂꯨꯔꯤꯅꯣꯕ? ꯅꯐꯤ ꯅꯔꯣꯟꯒꯗꯨꯅ ꯀꯔꯤꯅꯣ ꯇꯧꯔꯤꯗꯨꯅ? ꯑꯣꯟꯊꯣꯛꯅ ꯃꯑꯣꯡ ꯆꯥꯗꯕ ꯍꯥꯏꯕꯗꯨ ꯑꯣꯏꯔꯦ꯫ ꯆꯪꯉꯨ, ꯏꯃꯨꯡꯗ ꯆꯪꯉꯨ꯫" ꯃꯥꯒꯤ ꯅꯨꯄꯥꯅ ꯉꯥꯡꯂꯤꯕꯗꯣ ꯍꯣꯏꯁꯨ ꯍꯥꯏꯗꯦ, ꯃꯥꯏꯁꯨ ꯍꯥꯏꯗꯦ, ꯆꯨꯝꯗ꯭ꯔꯤꯡ ꯒꯝ ꯒꯝ ꯑꯁꯨꯝ ꯂꯥꯛꯂꯤ꯫ ꯑꯗꯨꯒ ꯊꯣꯡ ꯑꯗꯣ ꯁꯠ ꯍꯥꯡꯗꯣꯛꯂꯒ ꯃꯅꯨꯡꯗ ꯆꯪꯈ꯭ꯔꯦ꯫ ꯑꯗꯨꯒ ꯐꯃꯨꯡꯗ ꯄꯣꯝ ꯍꯥꯏꯊꯗꯨꯅ ꯇꯨꯝꯈꯤ꯫ ꯃꯥꯒꯤ ꯅꯨꯄꯤꯒꯤ ꯂꯥꯏꯅ ꯆꯦꯟꯕ ꯃꯥꯟꯕ ꯃꯑꯣꯡ ꯑꯁꯤꯗ ꯏꯄꯥ ꯄꯥꯈꯠꯅ ꯃꯥꯒꯤ ꯅꯨꯄꯥꯗꯣ ꯆꯪꯁꯤꯜꯂꯛꯂꯒ, "ꯍꯩ, ꯀꯩꯗꯧꯔꯒꯦ ꯅꯪꯕꯣ? ꯋꯥꯈꯜ ꯇꯥꯔꯕ꯭ꯔꯣ ꯅꯪꯕꯣ?" ꯑꯁꯨꯝꯅ ꯍꯧꯗꯣꯛꯂꯨꯕꯗꯨꯗ ꯅꯨꯄꯤꯗꯣ ꯃꯃꯤꯠ ꯄꯥꯡꯊꯣꯔꯛꯂꯤ꯫ ꯑꯗꯨꯒ, "ꯀꯩꯗꯧꯔꯒꯦ? ꯑꯊꯦꯡꯕꯁꯤꯗ ꯀꯣꯏꯂꯥꯎ ꯂꯥꯎ ꯂꯥꯎꯔꯤꯕꯗꯨꯕꯣ?" "ꯑꯣꯏ, ꯅꯪꯕꯨ ꯍꯧꯖꯤꯛꯀ ꯊꯣꯡꯒꯥꯟ ꯊꯣꯛꯂꯨꯕꯗꯨꯕꯨ ꯀꯩꯗꯧꯕꯅꯣ ꯍꯥꯏꯕꯅꯤ?" "ꯍꯥ? ꯑꯩꯕꯣ?" "ꯍꯣꯏꯅꯦ, ꯅꯪ ꯅꯠꯇ꯭ꯔꯗꯤ ꯑꯩꯔꯣ? ꯑꯩꯅ ꯋꯥ ꯍꯪꯕꯒ ꯑꯃꯠꯇ ꯈꯨꯝꯗꯦ꯫ ꯆꯨꯝꯗ꯭ꯔꯤꯡ ꯒꯝ ꯒꯝ ꯆꯪꯉꯒ ꯅꯪꯅ ꯐꯃꯨꯡꯗ ꯇꯨꯝꯈ꯭ꯔꯤꯕꯗꯨꯅ ꯀꯩꯗꯧꯔꯒꯦꯕ ꯅꯪꯕꯣ?" "ꯀꯩꯅꯣ ꯍꯥꯏꯁꯤꯕꯣ? ꯑꯩꯗꯤ ꯁꯤꯗ ꯁꯨꯝ ꯇꯨꯝꯃꯤꯁꯤꯗꯤ꯫" "ꯑꯣ, ꯍꯣ, ꯍꯣ, ꯐꯔꯦ, ꯐꯔꯦ, ꯐꯔꯦ꯫ ꯄꯣꯊꯥꯔꯣ, ꯄꯣꯊꯥꯔꯣ꯫ ꯀꯔꯤꯅꯣ ꯑꯩꯒꯤ ꯅꯨꯄꯤꯁꯤꯕꯨ ꯂꯥꯏꯅ ꯀꯧꯊꯣꯛꯂꯨꯔꯤꯕ ꯖꯥꯠꯂꯥ? ꯍꯌꯦꯡ ꯅꯣꯡ ꯍꯦꯛ ꯉꯥꯟꯕꯒ ꯏꯄꯨ ꯅꯤꯃꯥꯏꯒꯤ ꯃꯅꯥꯛꯇ ꯑꯩ ꯌꯦꯡꯉꯨꯗꯕ ꯌꯥꯗꯦ꯫" ꯑꯁꯨꯝꯅ ꯅꯨꯄꯤ ꯑꯗꯨꯒꯤ ꯅꯨꯄꯥ ꯑꯗꯨꯁꯨ ꯇꯧꯔꯤꯕꯁꯤ ꯀꯔꯤꯅꯣ ꯍꯥꯏꯕ ꯈꯪꯗꯅ ꯑꯗꯨꯃꯛ ꯇꯨꯝꯈ꯭ꯔꯦ꯫ ꯃꯁꯤꯒꯤ ꯃꯇꯨꯡ ꯃꯊꯪꯒꯤ ꯑꯌꯨꯛꯅꯤ꯫ ꯅꯣꯡ ꯄꯨꯡꯉꯥꯟ ꯉꯥꯜꯂꯤ꯫ ꯉꯔꯥꯡ ꯍꯦꯃꯅ ꯀꯧꯊꯣꯛꯈꯤꯕ ꯃꯧ ꯅꯍꯥ ꯑꯗꯨꯒꯤ ꯃꯄꯨꯔꯣꯏꯕꯗꯣ ꯆꯤꯡꯅꯕ ꯑꯃꯒ ꯂꯣꯏꯅꯅ ꯃꯍꯥꯛ ꯅꯤꯃꯥꯏꯒꯤ ꯃꯌꯨꯝꯗ ꯂꯥꯛꯂꯤ꯫ ꯑꯁꯨꯝꯅ ꯂꯥꯛꯄꯅ ꯍꯧꯖꯤꯛꯇꯤ ꯅꯤꯃꯥꯏꯒ ꯎꯅꯔꯤ꯫ ꯅꯤꯃꯥꯏꯅ ꯃꯥꯡꯒꯣꯜꯗ ꯀꯥꯈꯠꯂꯨ, ꯑꯗꯨꯒ ꯐꯝꯂꯒ ꯋꯥꯔꯤ ꯁꯥꯟꯅꯁꯤ ꯍꯥꯏꯗꯨꯅ ꯅꯤꯄꯥ ꯑꯗꯨꯕꯨ ꯃꯥꯡꯒꯣꯜꯗ ꯀꯧꯈꯠꯂꯤ꯫ ꯑꯗꯨꯒ, "ꯀꯔꯤ ꯊꯧꯗꯣꯛ ꯊꯣꯛꯂꯕꯅꯣ ꯏꯕꯨꯡꯉꯣ?" ꯍꯥꯏꯗꯨꯅ ꯍꯪꯉꯤ꯫ ꯃꯇꯝ ꯑꯗꯨꯗ ꯅꯤꯄꯥ ꯑꯗꯨꯅ ꯉꯔꯥꯡ ꯃꯍꯥꯛꯀꯤ ꯅꯨꯄꯤꯅ ꯇꯧꯈꯤꯕꯁꯤꯡ ꯑꯗꯣ ꯂꯣꯏꯅꯃꯛ ꯇꯝꯂꯦ꯫ ꯑꯗꯨꯒ ꯍꯧꯖꯤꯛꯇ ꯃꯍꯥꯛꯅ ꯐꯃꯨꯡꯗ ꯇꯨꯝꯈꯤꯕꯗꯨꯕꯨ ꯍꯧꯗꯣꯛꯂꯒ ꯋꯥꯍꯪ ꯍꯪꯂꯨꯕꯗ ꯃꯍꯥꯛ ꯀꯔꯤꯃꯠꯇ ꯈꯪꯗꯕꯒꯨꯝꯅ ꯈꯨꯝꯂꯛꯏ꯫ "ꯃꯁꯤꯕꯨ ꯀꯝꯗꯧꯔꯤꯕ ꯖꯥꯠꯅꯣ?" ꯍꯥꯏꯗꯨꯅ ꯍꯪꯂꯛꯏ꯫ ꯃꯇꯝ ꯑꯗꯨꯗ ꯅꯤꯃꯥꯏꯅ, "ꯃꯥꯒꯤꯗꯣ ꯀꯅꯥꯒꯨꯝꯕ ꯃꯤꯑꯣꯏ ꯑꯃꯅ ꯀꯧꯊꯣꯛꯂꯒ ꯃꯍꯥꯛꯄꯨ ꯁꯤꯖꯤꯟꯅꯕ ꯃꯥꯜꯂꯦ꯫ ꯐꯔꯦ ꯏꯕꯨꯡꯉꯣ, ꯁꯨꯝ ꯇꯧꯔꯁꯤ꯫ ꯍꯣꯔꯦꯟ ꯅꯨꯃꯤꯗꯥꯡꯗꯤꯅꯦ, ꯑꯩꯈꯣꯏ ꯅꯪ ꯑꯩꯈꯣꯏ ꯈꯔꯒ ꯇꯧꯔꯒ ꯂꯨꯝꯂꯒ ꯌꯦꯡꯂꯁꯤ꯫ ꯅꯪꯒꯤ ꯅꯨꯄꯤꯅ ꯆꯠꯂꯤꯕꯗꯣ ꯀꯗꯥꯏꯗꯅꯣ ꯍꯥꯏꯕꯗꯣ ꯈꯪꯗꯣꯛꯂꯁꯤ꯫ ꯑꯗꯨꯒ ꯃꯍꯥꯛꯀ ꯀꯅꯥꯒ ꯎꯅꯕꯒꯦ ꯍꯥꯏꯕꯗꯣ ꯑꯩꯈꯣꯏ ꯈꯪꯗꯣꯛꯀꯗꯕꯅꯤ꯫ ꯑꯗꯨꯒ ꯃꯍꯥꯛꯀ ꯎꯅꯔꯤꯕ ꯃꯤ ꯑꯗꯨꯅꯅꯤ ꯃꯥꯕꯨ ꯀꯧꯊꯣꯛꯂꯤꯕꯁꯤ꯫ ꯑꯗꯨꯗꯨꯒꯅꯦ, ꯃꯌꯥꯝ ꯆꯪꯗꯨꯅ ꯃꯍꯥꯛꯄꯨ ꯍꯦꯛꯇꯃꯛ ꯐꯥꯔꯒ ꯐꯨ ꯆꯩꯗꯨꯅ ꯋꯥꯍꯪ ꯄꯥꯎꯍꯪ ꯇꯧꯔꯕꯗꯤ ꯑꯁꯦꯡꯕ ꯑꯆꯨꯝꯕ ꯈꯔꯗꯤ ꯂꯣꯏꯅꯃꯛ ꯃꯔꯤ ꯃꯔꯤ ꯍꯥꯏꯗꯣꯔꯛꯂꯒꯅꯤ꯫ ꯑꯗꯨꯝꯅ ꯇꯧꯔꯁꯤ, ꯍꯣꯔꯦꯟ ꯅꯨꯃꯤꯗꯥꯡ ꯉꯥꯏꯔꯁꯤꯀꯣ꯫ ꯍꯣꯏ, ꯐꯔꯦ ꯏꯄꯨ, ꯑꯗꯨꯗꯤ ꯑꯩ ꯑꯃꯨꯛ ꯆꯠꯆꯔꯨꯈꯤꯒꯦ꯫ ꯌꯧꯔꯣ, ꯌꯧꯔꯣ꯫ ꯑꯁꯨꯝꯅ ꯅꯤꯄꯥ ꯑꯗꯨ ꯃꯌꯨꯝꯂꯣꯝꯗ ꯍꯟꯈ꯭ꯔꯦ꯫ ꯅꯤꯃꯥꯏꯁꯨ ꯍꯣꯔꯦꯟ ꯅꯨꯃꯤꯗꯥꯡꯗꯤ ꯂꯩꯀꯥꯏ ꯈꯨꯜ ꯑꯁꯤꯗ ꯋꯥꯍꯜꯂꯤꯕ ꯃꯤ ꯑꯗꯣ ꯐꯥꯕ ꯐꯪꯂꯒꯅꯤ ꯈꯟꯗꯨꯅ ꯃꯍꯥꯛꯁꯨ ꯋꯥꯈꯜ ꯅꯨꯡꯉꯥꯏꯅ ꯂꯩꯈꯤ꯫ ꯅꯥꯀꯜ ꯑꯃꯗꯅ ꯂꯣꯛꯇꯥꯛ ꯄꯥꯠ ꯑꯗꯨꯗ ꯑꯌꯨꯛꯀꯤ ꯃꯇꯝ ꯑꯗꯨꯗ ꯃꯍꯧꯁꯥꯒꯤ ꯃꯍꯧꯁꯥ ꯏꯟꯖꯤꯡ ꯂꯣꯡꯈꯣꯟ ꯇꯧꯕ ꯃꯌꯥꯝ ꯑꯃꯁꯨ ꯀꯨꯝꯊꯔꯛꯂꯤ꯫ ꯃꯇꯝ ꯑꯗꯨꯗ ꯏꯕꯨꯡꯉꯣꯁꯨ ꯌꯥꯎꯔꯤꯕꯅꯤ꯫ ꯃꯌꯥꯝꯅ ꯏꯕꯨꯡꯉꯣꯗ, "ꯏꯕꯨꯡꯉꯣ, ꯅꯪꯗꯤ ꯉꯁꯤꯗꯤ ꯑꯣꯟꯊꯣꯛꯅ ꯊꯦꯡꯈ꯭ꯔꯦꯗ, ꯀꯩꯗꯧꯔꯕꯒꯦ?" ꯍꯥꯏꯗꯨꯅ ꯍꯪꯂꯛꯏ꯫ ꯏꯕꯨꯡꯉꯣꯅ ꯃꯍꯥꯛꯀꯤ ꯅꯨꯄꯤ ꯑꯗꯣ ꯃꯁꯥ ꯉꯝꯗꯗꯨꯅ ꯁꯤꯟꯅꯔꯤꯉꯩꯗ ꯈꯔ ꯊꯦꯡꯈ꯭ꯔꯕꯅꯤ ꯍꯥꯏꯗꯨꯅ ꯈꯨꯝꯃꯤ꯫ ꯃꯇꯝ ꯑꯗꯨꯗ ꯃꯌꯥꯝꯅ, "ꯈꯪꯗ꯭ꯔꯦꯗ ꯏꯕꯨꯡꯉꯣ, ꯅꯪꯒꯤꯁꯨ ꯅꯆꯥ ꯑꯃꯇꯪ ꯂꯩꯖꯔꯕꯗꯤꯅꯦ ꯈꯔꯁꯨ ꯐꯒꯗꯕꯅꯤ꯫ ꯏꯁꯣꯔ ꯃꯥꯁꯨꯅꯦ ꯑꯉꯥꯎꯕ ꯍꯥꯏꯕꯗꯨꯅꯤ꯫ ꯅꯪꯅ ꯑꯉꯥꯡꯁꯤꯡ ꯂꯨꯅ ꯇꯧꯕꯤꯔꯤꯕ ꯑꯗꯨꯒ ꯍꯥꯏꯔꯒꯗꯤ ꯑꯉꯥꯡꯁꯤ ꯃꯁꯤꯡ ꯂꯥꯡꯉꯝꯗꯅ ꯄꯤꯕ ꯉꯝꯕ ꯖꯥꯠꯅꯤ꯫ ꯑꯗꯨꯕꯨꯅꯦ, ꯅꯣꯏꯒꯤ ꯅꯇꯩ ꯅꯅꯥꯎꯒꯤ ꯂꯥꯏꯕꯛꯇ ꯀꯔꯤ ꯊꯣꯛꯑꯒꯕꯅꯣ ꯈꯪꯗꯦ꯫ ꯑꯗꯨꯛ ꯀꯨꯏꯅ ꯌꯨꯝꯕꯥꯟꯃꯤꯟꯅꯔꯛꯄꯕꯨ ꯅꯃꯤꯠꯇ ꯅꯆꯥ ꯑꯝꯇ ꯍꯦꯛ ꯎꯗꯕ ꯍꯥꯏꯕꯁꯦ ꯑꯩꯈꯣꯏꯁꯨ ꯌꯥꯝꯅ ꯅꯨꯡꯉꯥꯏꯇꯦ꯫" ꯑꯁꯨꯝꯅ ꯋꯥꯔꯤ ꯁꯥꯟꯅ ꯁꯥꯟꯅ ꯂꯥꯛꯄꯅ ꯍꯤꯊꯥꯡꯐꯝ ꯑꯗꯨ ꯌꯧꯔꯕꯗ ꯃꯥꯒꯤ ꯃꯥꯒꯤ ꯅꯧ ꯑꯃꯗꯤ ꯍꯤ ꯑꯗꯣ ꯇꯣꯡꯗꯨꯅ ꯊꯧꯗꯨꯅ ꯃꯥꯒꯤ ꯃꯥꯒꯤ ꯂꯥꯡ ꯀꯥꯏꯕ ꯆꯠꯅꯈ꯭ꯔꯦ꯫ ꯏꯕꯨꯡꯉꯣꯁꯨ ꯇꯞꯅ ꯇꯞꯅ ꯍꯤ ꯑꯗꯣ ꯍꯣꯟꯗꯣꯔꯛꯇꯨꯅ ꯃꯌꯥꯝ ꯂꯩꯔꯤꯕ ꯖꯒꯥꯗꯨꯗꯒꯤ ꯈꯔ ꯂꯥꯞꯊꯣꯔꯛꯂꯒ ꯃꯍꯥꯛꯀꯤ ꯂꯥꯡ ꯑꯗꯨ ꯀꯥꯏꯅꯕꯒꯤꯗꯃꯛꯇ ꯀꯝꯕꯣꯡ ꯂꯥꯕꯁꯤꯡ ꯆꯕꯨꯜ ꯆꯕꯨꯜ ꯍꯧꯔꯤꯕ ꯑꯗꯨꯒꯤ ꯃꯔꯛꯇ ꯊꯧꯖꯤꯜꯂꯛꯂꯤ꯫ ꯑꯗꯨꯝꯅ ꯊꯧꯖꯤꯜꯂꯛꯄ ꯑꯗꯨꯗ ꯏꯈꯪ ꯈꯪꯍꯧꯗꯅ ꯑꯉꯥꯡ ꯃꯆꯥ ꯑꯃꯅ ꯀꯞꯄꯒꯤ ꯈꯣꯟꯖꯦꯜ ꯇꯥꯔꯛꯂꯤ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁ꯭ꯋꯥꯏꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯣ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫